ꯀꯧꯕ ꯅꯣꯡ, ꯀꯣꯔꯧ ꯅꯣꯡꯂꯦꯟ ꯅꯣꯡ, ꯌꯥꯏꯐꯔꯕ ꯀꯣꯔꯧ ꯅꯨꯃꯤꯠ, ꯅꯨꯄꯤ ꯆꯦꯟꯖꯟꯗꯕ, ꯊꯕꯥ ꯂꯥꯅꯪꯗꯕ, ꯊꯋꯥꯟꯃꯤꯆꯥꯛꯅ ꯃꯁꯥ ꯊꯥꯗꯕ, ꯌꯥꯏꯐꯔꯕ ꯀꯣꯔꯧ ꯅꯨꯃꯤꯠ, ꯂꯝꯉꯥꯏ ꯀꯣꯔꯧ ꯑꯁꯤꯗ ꯂꯦꯡꯕꯤꯔꯛꯂꯤꯕ ꯃꯔꯨꯞ ꯃꯄꯥꯡꯁꯤꯡ, ꯏꯆꯤꯜ ꯏꯅꯥꯎꯁꯤꯡ, ꯏꯆꯥ ꯏꯁꯨꯁꯤꯡ ꯃꯌꯥꯝ ꯄꯨꯝꯅꯃꯛ ꯂꯣꯏꯅ ꯂꯣꯏꯅꯅ ꯂꯩꯄꯥꯛ ꯅꯤꯡꯊꯧꯒ ꯌꯥꯋꯥ ꯄꯥꯎꯁꯥꯟꯅꯕ ꯊꯧꯔꯝ ꯑꯁꯦ, ꯃꯁꯤꯕꯨ ꯌꯨꯇꯨꯕꯀꯤ ꯆꯦꯅꯦꯜꯗ ꯂꯥꯏꯚꯇ ꯇꯥꯗꯅ ꯂꯩꯕꯤꯔꯤꯕ ꯃꯌꯥꯝ ꯄꯨꯝꯅꯃꯛ ꯁꯨꯞꯅ ꯇꯥꯏꯅ ꯈꯨꯔꯨꯝꯖꯔꯤ꯫ ꯅꯍꯥꯟ ꯑꯩꯈꯣꯏꯅ ꯋꯥꯔꯤ ꯁꯥꯟꯅꯈꯤꯕꯗ ꯐꯥꯏꯔꯦꯜ ꯊꯥ ꯍꯥꯏꯕꯁꯦ ꯃꯁꯤꯒꯤ ꯃꯇꯤꯛ ꯃꯌꯥꯏ ꯈꯟꯅ ꯅꯩꯅꯈ꯭ꯔꯦ꯫ ꯐꯥꯏꯔꯦꯜ ꯊꯥꯗ ꯀꯔꯤ ꯀꯔꯤ ꯇꯧꯕ ꯌꯥꯒꯦ ꯍꯥꯏꯕꯒꯤ ꯃꯇꯥꯡꯗ ꯃꯌꯥꯝ ꯑꯃ ꯑꯩꯈꯣꯏ ꯈꯟꯅ ꯅꯩꯅꯈ꯭ꯔꯦ꯫ ꯊꯥꯕꯨꯝ 12ꯅ ꯆꯍꯤ ꯑꯃ ꯁꯥꯏ, ꯂꯥꯡꯍꯩ ꯀꯨꯝꯁꯤꯡ ꯑꯃ ꯁꯥꯏ꯫ ꯂꯥꯡꯍꯩ ꯀꯨꯝꯁꯤꯡ ꯑꯃ ꯁꯥꯕ ꯆꯍꯤ 12ꯁꯦ, ꯃꯁꯤꯕꯨ ꯑꯍꯨꯝꯗ ꯇꯥꯡꯀꯛ ꯑꯃ ꯂꯩꯌꯦ꯫ ꯃꯔꯝꯗꯤ ꯄꯂꯦꯝ ꯄꯤꯕꯨꯛꯅꯨꯡꯗ ꯄꯟꯊꯧ ꯅꯥꯎꯌꯣꯝ ꯀꯥꯗ ꯅꯧꯄꯨꯗꯅ ꯂꯥꯛꯄ ꯃꯇꯝꯗ ꯁꯨꯝ ꯁꯨꯝ ꯃꯊꯪ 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 ꯂꯥꯛꯑꯦ꯫ ꯄꯂꯦꯝ ꯃꯃꯥꯅ ꯃꯤꯔꯣꯟꯕ ꯊꯥꯗꯤ, ꯑꯍꯨꯝꯁꯨꯕ ꯊꯥꯗꯤ ꯀꯌꯥꯠ ꯀꯥꯡꯂꯦꯟ ꯈꯥꯏꯌꯦ꯫ ꯅꯨꯄꯥ ꯅꯨꯄꯤ ꯃꯁꯛ ꯄꯣꯛꯈꯥꯏꯅ ꯄꯟꯊꯧ ꯏꯄꯥꯅ ꯄꯨꯕꯤꯌꯦ, ꯄꯂꯦꯝ ꯏꯃꯥꯅ ꯄꯨꯕꯤꯌꯦ꯫ ꯑꯗꯨꯒꯤ ꯃꯇꯥꯡ ꯑꯁꯤꯗ ꯀꯅꯥꯒꯨꯝꯕꯅ ꯅꯨꯄꯥ ꯄꯥꯝꯃꯦ, ꯅꯨꯄꯥ ꯅꯤꯌꯦ, ꯅꯨꯄꯤ ꯄꯥꯝꯃꯦ, ꯅꯨꯄꯤ ꯅꯤꯌꯦ꯫ ꯃꯁꯨꯀꯃꯥꯏꯅ ꯇꯧꯗꯅ ꯄꯟꯊꯧ ꯃꯄꯥꯒꯤ ꯊꯥ ꯑꯅꯤꯁꯦ ꯈꯥꯏꯗꯣꯛꯈ꯭ꯔꯀꯥꯟꯗ ꯑꯃꯨꯛ ꯄꯂꯦꯝ ꯃꯃꯥꯅ ꯇꯧꯔꯛꯄ ꯁꯨꯃꯥꯏꯅ ꯇꯧꯗꯅ ꯁꯖꯤꯕꯨ ꯑꯩꯈꯣꯏꯒꯤ ꯋꯥꯛꯆꯤꯡ ꯐꯥꯏꯂꯦꯜ ꯑꯅꯤꯁꯦ ꯋꯥꯛꯆꯤꯡꯗ ꯂꯩꯔꯝꯃꯦ, ꯐꯥꯏꯂꯦꯜꯗ ꯂꯥꯛꯑꯦ, ꯂꯝꯇꯥꯗ ꯇꯥꯔꯦ, ꯁꯖꯤꯕꯨꯗ ꯆꯤꯡꯈꯠꯂꯦ, ꯀꯥꯂꯦꯟꯗ ꯈꯥꯏꯔꯦ ꯍꯥꯏꯕꯅꯤ꯫ ꯀꯌꯥꯠ ꯀꯥꯡꯂꯦꯟ ꯈꯥꯏꯔꯦ ꯍꯥꯏꯕꯅꯤ꯫ ꯃꯁꯤꯗ ꯊꯛꯇ ꯄꯂꯦꯝ ꯏꯃꯥꯅ ꯇꯥꯛꯄꯤꯕꯗ ꯋꯥꯛꯆꯤꯡ ꯐꯥꯏꯂꯦꯜ ꯂꯝꯇꯥ ꯑꯍꯨꯝꯁꯦ ꯈꯪꯉꯨ ꯍꯥꯏꯕ꯫ ꯑꯇꯩꯁꯨ ꯈꯪꯕꯒꯤ ꯃꯊꯧ ꯌꯥꯝꯅ ꯇꯥꯏ꯫ ꯃꯔꯨ ꯑꯣꯏꯅ ꯇꯥꯏꯕꯪ ꯃꯤꯑꯣꯏꯕꯅ ꯇꯉꯥꯏ ꯐꯗꯅ ꯈꯪꯗꯕ ꯌꯥꯗꯕꯗꯤ ꯋꯥꯛꯆꯤꯡꯅꯦ, ꯐꯥꯏꯂꯦꯜꯅꯦ, ꯂꯝꯇꯥꯅꯦ꯫ ꯋꯥꯛꯆꯤꯡꯅ ꯀꯔꯤꯒꯤ ꯈꯪꯉꯣ ꯍꯥꯏꯕꯅꯣ? ꯍꯩꯄꯥꯒꯤ ꯃꯅꯥꯛꯇ ꯂꯩꯔꯤꯉꯩ ꯃꯇꯝꯅꯦ꯫ ꯀꯣꯔꯧ ꯅꯣꯡꯗꯣꯟ ꯊꯛꯇ ꯊꯋꯥꯟ ꯁꯤꯗꯕ ꯃꯀꯥꯏꯐꯝꯗ ꯅꯣꯡꯗꯣꯜ ꯂꯩꯃ ꯄꯂꯦꯝ ꯏꯃꯥ ꯀꯣꯔꯧ ꯏꯄꯥ ꯏꯔꯦꯟ ꯊꯥꯖ ꯄꯥꯈꯪꯕ ꯄꯟꯊꯧ ꯏꯄꯥ ꯅꯤꯡꯊꯧ ꯇꯨꯔꯦꯟꯒꯤ ꯅꯣꯡꯈꯣꯡ ꯁꯦꯝꯗꯅ ꯂꯩꯔꯤꯕ, ꯅꯣꯡꯈꯣꯡ ꯂꯤꯛꯂꯝ ꯁꯦꯝꯗꯅ ꯂꯩꯔꯤꯕ ꯊꯋꯥ ꯄꯤꯆꯥꯛ ꯀꯌꯥ ꯑꯁꯤꯒꯤ ꯃꯔꯛꯇ ꯇꯥꯏꯕꯪ ꯑꯩꯒꯤ ꯊꯋꯥꯏ ꯂꯤꯛꯂꯨ ꯌꯥꯏꯅ ꯃꯔꯛꯇꯨꯗ ꯂꯩꯗꯅ ꯉꯥꯜꯂꯤꯉꯩ ꯃꯇꯝꯗꯨ, ꯃꯗꯨ ꯀꯣꯔꯧ ꯅꯨꯡꯗꯣꯟꯗ ꯂꯩꯌꯦ ꯍꯥꯏꯗꯅ ꯃꯗꯨꯕꯨ ꯄꯟꯊꯧ ꯀꯥꯗ ꯂꯩꯕ ꯃꯇꯝ ꯍꯥꯏꯅ, ꯋꯥꯡꯂꯦꯟ ꯄꯨꯡꯐꯝ ꯍꯥꯏꯅ ꯍꯥꯏꯅꯩ꯫ ꯑꯗꯨꯅ ꯋꯥꯡꯅ ꯆꯤꯡꯈꯠꯇꯅ ꯂꯩꯕ, ꯋꯥꯀꯣꯟ ꯄꯨꯡꯗ ꯆꯤꯡꯈꯠꯇꯅ ꯂꯩꯕ ꯃꯇꯝꯗ ꯋꯥꯛꯆꯤꯡꯅꯤ꯫ ꯑꯗꯨꯗꯒꯤ ꯑꯃꯨꯛ ꯃꯊꯪ ꯃꯊꯪ ꯂꯥꯛꯑꯦ꯫ ꯄꯂꯦꯝꯒꯤ ꯎꯟꯕꯤ ꯂꯤꯟꯀꯣꯏꯅꯨꯡꯗ ꯂꯤꯟꯐꯥꯎꯔꯛꯇꯅ, ꯂꯤꯛꯂꯨ ꯂꯤꯛꯅꯥꯎ ꯇꯥꯅ ꯂꯤꯇꯥꯔꯛꯇꯅ, ꯂꯤꯔꯤ ꯂꯤꯁꯝꯅꯅ ꯂꯥꯛꯑꯕ ꯃꯇꯨꯡꯗ ꯇꯥꯏꯕꯪ ꯐꯥꯎꯔꯦꯅꯦ꯫ ꯇꯥꯏꯕꯪ ꯐꯥꯎꯔꯀꯥꯟꯗꯗꯤ ꯀꯔꯤ ꯑꯣꯏꯔꯦ? ꯐꯥꯏꯂꯦꯜ ꯑꯣꯏꯔꯦ꯫ ꯄꯟꯊꯧ ꯀꯥꯗꯒꯤ ꯐꯥꯏꯗꯣꯔꯛꯑꯦ꯫ ꯀꯗꯥꯏꯗ ꯐꯥꯏꯗꯣꯔꯛꯑꯦ? ꯇꯥꯏꯕꯪ ꯀꯣꯟꯗ ꯐꯥꯏꯗꯣꯔꯛꯑꯦ꯫ ꯇꯥꯏꯕꯪꯗꯤ ꯀꯅꯥꯅꯣ? ꯄꯂꯦꯝꯅꯦ꯫ ꯄꯂꯦꯝ ꯏꯃꯥꯒꯤ ꯇꯝꯄꯥꯛꯇ ꯑꯆꯠ ꯆꯠꯇ ꯊꯋꯥꯏ ꯄꯨꯝꯅꯃꯛꯁꯦ ꯂꯣꯏꯅ ꯐꯥꯏꯗꯣꯔꯛꯑꯦ꯫ ꯑꯗꯨꯅ ꯑꯗꯨꯒꯤ ꯍꯤꯡꯉꯤꯉꯩ ꯃꯇꯝꯗꯣ, ꯃꯗꯨꯕꯨ ꯃꯁꯤꯃꯨꯛ ꯊꯣꯏꯕ ꯂꯩꯇꯦ꯫ ꯄꯂꯦꯝꯒꯤ ꯀꯣꯂꯣꯏ ꯃꯤꯡꯂꯦꯜ ꯁꯛꯀꯦ ꯉꯝꯕ, ꯄꯟꯊꯧꯒꯤ ꯀꯣꯂꯣꯏ ꯃꯤꯡꯂꯦꯜ ꯁꯛꯀꯦ ꯉꯝꯕ, ꯁꯃꯨ ꯍꯛꯆꯥꯡꯒꯤ ꯁꯃꯨ ꯃꯥꯏ ꯑꯁꯤꯅ ꯂꯩꯊꯣꯛꯂꯨꯕ ꯈꯨꯗꯤꯡꯗ ꯃꯄꯨ ꯃꯥꯒꯤ ꯀꯩꯕꯤ ꯀꯩꯂꯦꯜ ꯊꯟꯅ ꯎꯕ, ꯅꯨꯃꯤꯠ ꯈꯨꯗꯤꯡꯒꯤ ꯑꯌꯨꯛ ꯌꯦꯟꯗꯥ ꯑꯉꯟꯕꯗ ꯀꯣꯔꯧ ꯏꯄꯥꯅ ꯈꯤꯡ ꯈꯤꯡ ꯈꯤꯡꯒꯥꯔꯛꯇꯅ ꯃꯁꯦꯛ ꯃꯉꯥꯜ ꯁꯜꯂꯛꯄ, ꯁꯅꯥ ꯏꯔꯤ ꯆꯦꯟꯕ ꯀꯣꯔꯧ ꯅꯨꯃꯤꯠꯀꯤ ꯃꯉꯥꯜ ꯎꯖꯕ ꯐꯪꯕ꯫ ꯀꯔꯝꯕ ꯃꯇꯝꯗ ꯐꯪꯒꯦ ꯍꯥꯏꯕ ꯃꯇꯝꯗ, ꯃꯤꯑꯣꯏꯕꯅ ꯇꯥꯏꯕꯪ ꯃꯤꯑꯣꯏ ꯄꯣꯛ ꯑꯣꯏꯅ ꯄꯣꯛꯂꯕ ꯃꯇꯝꯗ ꯐꯪꯉꯦ꯫ ꯑꯗꯨꯅ ꯀꯔꯤ ꯍꯥꯏ? ꯇꯥꯏꯕꯪꯄꯥꯜ ꯑꯁꯦ ꯃꯁꯤꯗꯤ ꯈꯣꯌꯨꯝ ꯂꯥꯏꯃꯛꯅ ꯐꯥꯎꯕ ꯃꯄꯣꯛ ꯀꯌꯥ ꯇꯥꯏꯕꯪꯗ ꯄꯣꯛꯀꯦ ꯍꯥꯏꯗꯅ ꯍꯣꯠꯅꯔꯕꯗ ꯄꯣꯛꯄ ꯉꯝꯗꯦꯌꯦ꯫ ꯃꯔꯝꯗꯤ ꯈꯣꯌꯨꯝ ꯃꯔꯣꯜ ꯇꯥꯏꯕꯪ ꯃꯔꯣꯜ ꯑꯅꯤ ꯊꯣꯛꯅ ꯈꯥꯏꯔꯛꯄꯗ, ꯇꯥꯏꯕꯪꯅ ꯐꯅ ꯂꯪꯖꯔꯨꯔꯕꯁꯨ, ꯂꯥꯜꯂꯨꯔꯕꯁꯨ, ꯈꯣꯌꯨꯝ ꯑꯣꯏꯕ ꯃꯄꯟ ꯄꯟꯊꯧꯅ, ꯃꯄꯟ ꯄꯂꯦꯝꯅ ꯑꯗꯨꯝ ꯉꯥꯛꯄꯤꯕ꯫ ꯍꯩꯅꯥ ꯆꯠꯄ ꯉꯝꯗꯕ ꯃꯄꯥꯔꯤ ꯃꯃꯣꯝ ꯃꯗꯨ ꯃꯁꯨꯁꯤꯡꯕꯨ ꯁꯥꯃꯨ ꯁꯥꯒꯜ ꯄꯥꯏꯅ, ꯁꯥꯃꯨ ꯈꯨꯗꯥꯡ ꯄꯥꯏꯅ ꯍꯩꯅꯥ ꯈꯣꯡꯆꯠ ꯇꯝꯕꯤꯕ ꯇꯥꯏꯕꯪ ꯃꯄꯣꯛꯅꯦ꯫ ꯑꯗꯨꯅ ꯆꯥꯅꯤꯡꯕ ꯆꯥꯕ ꯐꯪꯕ, ꯊꯛꯅꯤꯡꯕ ꯊꯛꯄ ꯐꯪꯕ, ꯍꯩꯔꯥꯡ ꯑꯃꯠꯇꯅ ꯍꯩꯔꯥꯡ 100 ꯁꯛꯎ, ꯂꯩꯔꯥꯡ ꯑꯃ ꯂꯩꯔꯥꯡ 100 ꯁꯛꯎ ꯍꯥꯏꯕꯗꯨ ꯅꯠꯇꯕ, ꯍꯩꯔꯥꯡ 100 ꯆꯥꯕ ꯐꯪꯕ, ꯂꯩꯔꯥꯡ 100 ꯆꯤꯟꯕ ꯐꯪꯕꯗꯤ ꯀꯔꯤ ꯃꯄꯣꯛꯅꯣ? ꯇꯥꯏꯕꯪ ꯃꯄꯣꯛꯅꯦ꯫ ꯑꯗꯨꯅ ꯇꯥꯏꯕꯪ ꯃꯄꯣꯛꯁꯦ ꯑꯁꯤꯗꯒꯤ ꯊꯣꯏꯕ ꯍꯦꯟꯕ ꯑꯃꯠꯇ ꯂꯩꯇꯦꯌꯦ ꯍꯥꯏꯗꯅ ꯇꯥꯏꯕꯪ ꯃꯄꯣꯛꯄꯨ ꯐꯥꯏꯗꯣꯛꯂꯛꯄ, ꯃꯄꯨ ꯃꯉꯣꯟꯗꯒꯤ, ꯄꯟꯊꯧ ꯃꯉꯣꯟꯗꯒꯤ ꯐꯥꯏꯗꯣꯛꯇꯅ ꯂꯥꯛꯄ ꯑꯊꯣꯏꯕ ꯃꯤ ꯍꯥꯏꯔꯒꯅ ꯀꯔꯤ ꯍꯥꯏꯔꯦ? ꯐꯥꯏꯂꯦꯜ ꯀꯧꯏ꯫ ꯑꯗꯨꯅ ꯋꯥꯛꯆꯤꯡꯅ ꯄꯟꯊꯧ ꯀꯥꯝꯃꯦ, ꯐꯥꯏꯂꯦꯜꯅ ꯇꯥꯏꯕꯪ ꯀꯥꯝꯃꯦ꯫ ꯈꯣꯡꯐꯝꯗꯤ ꯑꯍꯨꯝ ꯈꯛꯇꯅꯦ꯫ ꯈꯣꯡꯐꯝ ꯑꯃꯗꯤ ꯀꯗꯥꯏꯗ ꯂꯩꯔꯦ? ꯂꯝꯇꯥ ꯂꯝꯗ ꯇꯥꯈꯤꯗꯣꯏꯕ꯫ ꯀꯔꯤ ꯂꯝꯗ? ꯈꯝꯅꯨꯡ ꯂꯝꯗ ꯇꯥꯈꯤꯗꯧꯕ꯫ ꯋꯥꯛꯆꯤꯡ ꯐꯥꯏꯔꯦꯜ ꯂꯝꯇꯥꯒꯤ ꯇꯣꯉꯥꯟꯕ ꯋꯥꯛꯆꯤꯡ ꯀꯔꯤ ꯋꯥꯛꯆꯤꯡ ꯀꯧꯏ, ꯐꯥꯏꯔꯦꯜ ꯀꯔꯤ ꯀꯧꯏ, ꯂꯝꯇꯥ ꯀꯔꯤ ꯀꯧꯏ, ꯁꯤꯒꯤ ꯇꯣꯉꯥꯟꯕ ꯂꯥꯡꯍꯩ ꯀꯨꯝꯁꯤꯡ 12ꯒꯤ ꯇꯣꯉꯥꯟ ꯇꯣꯉꯥꯟꯕ ꯋꯥꯍꯟꯊꯣꯛꯁꯨ ꯂꯩꯖꯔꯤꯅꯤꯀꯣ꯫ ꯑꯗꯨ ꯅꯠꯇꯕꯅꯤ ꯑꯩꯍꯥꯛꯅ ꯑꯃꯨꯛ ꯍꯥꯏꯔꯤꯕꯁꯤꯅ꯫ ꯃꯔꯝꯗꯤ ꯈꯣꯡꯐꯝ ꯑꯍꯨꯝ ꯈꯛꯇꯅꯦꯕ꯫ ꯍꯧꯈꯤꯕ, ꯑꯣꯏꯔꯤꯕ, ꯑꯣꯏꯔꯛꯀꯗꯕ ꯍꯥꯏꯗꯅ꯫ ꯍꯧꯈꯤꯕꯗꯣ ꯋꯥꯛꯆꯤꯡꯅꯦ, ꯑꯣꯏꯔꯤꯕꯗꯨ ꯐꯥꯏꯔꯦꯟꯅꯦ, ꯑꯣꯏꯔꯛꯀꯗꯕꯗꯣ ꯂꯝꯇꯥꯅꯦ ꯍꯥꯏꯕ꯫ ꯈꯣꯡꯐꯝ ꯑꯍꯨꯝꯁꯤꯅꯦ꯫ ꯑꯗꯨꯅ ꯂꯝꯇꯥ ꯊꯥꯗꯤ ꯀꯔꯤꯅꯣ ꯍꯥꯏꯕ ꯃꯇꯝꯗ, ꯈꯣꯡꯐꯝ ꯑꯍꯨꯝꯒꯤ ꯃꯤꯠꯌꯦꯡꯁꯤꯗ ꯂꯥꯛꯄ ꯃꯇꯝꯗꯗꯤ ꯂꯝꯇꯥ ꯊꯥꯗꯤ ꯈꯝꯅꯨꯡ ꯂꯥꯡꯉꯣꯜ ꯂꯩꯃ ꯄꯂꯦꯝ ꯏꯃꯥꯅ ꯄꯨꯕ, ꯋꯥꯡꯄꯨꯂꯦꯜ ꯄꯟꯊꯧ ꯏꯄꯥꯅ ꯊꯛꯇ ꯀꯥꯅ ꯂꯩꯕ ꯑꯗꯨꯒꯨꯝꯕ ꯊꯥꯅꯤ꯫ ꯑꯗꯨꯅ ꯑꯩꯈꯣꯏꯅ ꯋꯥꯛꯆꯤꯡ ꯐꯥꯏꯔꯦꯜ ꯂꯝꯇꯥꯁꯦ ꯇꯣꯉꯥꯟ ꯇꯣꯉꯥꯟꯕ ꯃꯤꯠꯌꯦꯡꯗ ꯍꯟꯗꯣꯛꯑꯒ ꯅꯩꯅꯕ ꯌꯥꯏ꯫ ꯃꯉꯣꯟꯗ ꯂꯩꯔꯤꯕ ꯑꯩꯈꯣꯏꯒꯤ ꯃꯤꯠꯌꯦꯡꯁꯤ ꯏꯆꯝ ꯆꯝꯕ ꯊꯥ 12ꯒꯤꯗ ꯀꯃꯥꯏꯅ ꯍꯜꯂꯤ ꯍꯥꯏꯕꯗꯨ ꯈꯛ ꯅꯠꯇꯕ, ꯅꯧꯄꯨ ꯊꯥꯗꯅ ꯀꯃꯥꯏꯅ ꯍꯜꯂꯤ, ꯑꯗꯨ ꯅꯠꯇꯕꯗ ꯀꯨꯝꯕꯤ ꯀꯥꯂꯦꯟ ꯍꯥꯏꯗꯅ ꯊꯥ ꯇꯔꯨꯛ ꯇꯔꯨꯛꯅ ꯀꯨꯝ ꯑꯃꯃꯝ ꯁꯥꯔꯒ ꯆꯍꯤ ꯁꯦꯝꯃꯛꯄ, ꯏꯉꯥ ꯀꯨꯝꯗꯝꯕ, ꯏꯉꯦꯟ ꯀꯨꯝꯈꯥꯏꯕ ꯍꯥꯏꯔꯗꯅ ꯀꯨꯝ ꯑꯅꯤꯒꯤ ꯂꯥꯛꯑꯦꯟ ꯇꯥꯏꯅ ꯂꯩꯕ ꯃꯗꯨꯒꯤ ꯀꯨꯝꯆꯠ ꯑꯗꯨꯗ ꯂꯩꯔꯤꯕ ꯊꯥꯒꯤ ꯃꯃꯤꯡ꯫ ꯁꯨꯃꯥꯏꯅ ꯃꯈꯟ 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 ꯃꯈꯟꯁꯦ ꯇꯣꯉꯥꯟ ꯇꯣꯉꯥꯟꯅ ꯍꯟꯕ ꯌꯥꯏ꯫ ꯑꯗꯨꯅ ꯐꯥꯏꯔꯦꯜ ꯊꯥꯁꯦ ꯊꯛꯇ ꯑꯩꯈꯣꯏꯅ ꯋꯥꯔꯤ ꯁꯥꯈ꯭ꯔꯦ꯫ ꯀꯔꯤ ꯁꯥꯈ꯭ꯔꯦ? ꯐꯥꯏꯔꯦꯜ ꯊꯥꯗꯤ ꯇꯥꯏꯕꯪ ꯃꯄꯣꯛ ꯊꯥꯅꯦ꯫ ꯇꯥꯏꯕꯪ ꯃꯄꯣꯛꯇ ꯄꯣꯛꯂꯛꯄ ꯄꯨꯟꯁꯤ, ꯑꯍꯤꯡꯕ ꯄꯨꯟꯁꯤꯕꯨ ꯇꯥꯛꯄ ꯊꯥꯅꯦ꯫ ꯑꯗꯨꯅ ꯂꯝꯇꯥ ꯊꯥꯒꯤ ꯂꯥꯛꯄ ꯃꯇꯝꯗ ꯀꯔꯤꯒꯤ ꯁꯔꯣꯏ ꯈꯥꯡꯕꯅꯣ ꯈꯣꯠꯅꯣ, ꯃꯁꯤ ꯃꯌꯥꯝ ꯑꯃ ꯂꯥꯛꯈꯤꯅꯤꯀꯣ꯫ ꯃꯗꯨ ꯂꯝꯇꯥ ꯂꯥꯛꯄꯗ ꯈꯟꯅꯁꯤ꯫ ꯐꯥꯏꯔꯦꯜꯗ ꯇꯣꯉꯥꯟ ꯇꯣꯉꯥꯟꯕ ꯋꯥꯍꯟꯊꯣꯛ ꯄꯤꯔꯛꯄ, ꯐꯥꯏꯔꯦꯜ ꯊꯥꯒꯤ ꯇꯣꯉꯥꯟ ꯇꯣꯉꯥꯟꯕ ꯋꯥꯍꯟꯊꯣꯛ ꯄꯤꯔꯛꯄ, ꯁꯨꯃꯥꯏꯅ ꯇꯧꯗꯅ ꯂꯝꯇꯥꯒꯤꯁꯨ ꯇꯣꯉꯥꯟ ꯇꯣꯉꯥꯟꯕ ꯂꯩꯒꯅꯤ꯫ ꯁꯤꯅ ꯐꯥꯏꯂꯦꯜ ꯊꯥꯗ ꯄꯥꯡꯊꯣꯛꯄ ꯊꯧꯔꯝ ꯃꯌꯥꯝ ꯑꯩꯈꯣꯏꯅ ꯅꯩꯅꯈꯤ꯫ ꯃꯗꯨꯒꯤ ꯃꯅꯨꯡꯗ ꯐꯥꯏꯔꯦꯜ ꯊꯥꯗ ꯀꯨꯝꯒꯤ ꯅꯣꯡ ꯇꯥꯔꯛꯄ ꯍꯧꯔꯦ꯫ ꯉꯁꯥꯏ ꯋꯥꯛꯆꯤꯡꯗꯒꯤ ꯍꯧꯔꯛꯑꯕꯅꯤ꯫ ꯋꯥꯛꯆꯤꯡꯗ ꯀꯨꯝꯒꯤ ꯅꯣꯡ ꯆꯨꯔꯛꯇ꯭ꯔꯕꯗꯤ, ꯃꯔꯤꯛ ꯑꯃꯠꯇꯁꯨ ꯆꯨꯔꯛꯇ꯭ꯔꯕꯗꯤ ꯂꯩꯍꯩꯗꯦ ꯍꯥꯏꯅꯩꯌꯦꯕ꯫ ꯃꯗꯨꯒꯤ ꯋꯥꯛꯆꯤꯡꯗꯒꯤ ꯆꯨꯔꯛꯄꯗꯨꯅ ꯐꯥꯏꯔꯦꯜ ꯌꯧꯔꯛꯑꯅꯤ꯫ ꯐꯥꯏꯔꯦꯜꯗ ꯌꯧꯔꯕ ꯃꯇꯝꯗꯨꯗꯤ ꯀꯃꯥꯏꯅ ꯇꯧꯔꯦ? ꯑꯩꯈꯣꯏꯒꯤ ꯂꯩꯄꯥꯛ ꯍꯥꯏꯕꯁꯤꯗꯤ ꯂꯧ ꯎꯔꯒ ꯆꯥꯕ ꯂꯝꯅꯤ꯫ ꯂꯧ ꯎꯔꯒ ꯆꯥꯕ ꯂꯝ ꯑꯣꯏꯕꯅꯤꯅ, ꯅꯣꯡꯗꯝꯕ ꯍꯥꯏꯁꯦ ꯅꯣꯡ ꯇꯝꯕ, ꯂꯥꯏꯕꯛ ꯅꯣꯡꯗꯝꯕ ꯍꯥꯏꯕꯁꯤꯃꯛꯅꯁꯨ ꯇꯥꯛꯏ꯫ ꯃꯔꯝꯗꯤ ꯑꯩꯈꯣꯏꯗꯤ ꯅꯣꯡ ꯆꯍꯤꯒꯤ ꯑꯣꯏꯕ, ꯅꯣꯡꯗꯤ ꯄꯨꯟꯁꯤꯕꯨꯁꯨ ꯍꯥꯏꯀꯣ, ꯄꯨꯟꯁꯤꯕꯨꯁꯨ ꯍꯥꯏ꯫ ꯑꯗꯨꯅ ꯃꯗꯨꯒꯤ ꯄꯨꯟꯁꯤꯒꯤ ꯃꯁꯛꯇꯣ ꯃꯗꯨꯕꯨ ꯈꯪꯅ, ꯑꯩꯈꯣꯏꯅ ꯅꯣꯡ ꯍꯥꯏꯕꯁꯦ ꯃꯁꯤꯒꯤꯁꯤ ꯀꯔꯤ ꯍꯥꯏꯕꯅꯣ ꯍꯥꯏꯕꯗꯣ ꯈꯪꯕ ꯆꯨꯝꯃꯤ꯫ ꯅꯣꯡ ꯇꯝꯃꯤꯕꯁꯦ ꯅꯣꯡꯆꯨꯞꯇ ꯉꯥꯛꯇ ꯇꯝꯃꯤ꯫ ꯅꯣꯡꯆꯨꯞꯇ ꯉꯥꯛꯇ ꯀꯔꯤꯒꯤ ꯇꯝꯕꯅꯣ ꯍꯥꯏꯕꯗꯣ, ꯁꯦ ꯀꯧꯕ꯭ꯔꯨ ꯏꯄꯥꯅ ꯇꯝꯃꯦ, ꯀꯧꯅꯨ ꯏꯄꯥꯅ ꯇꯝꯃꯦ, ꯂꯣꯌꯥ ꯂꯥꯛꯄꯅ ꯇꯝꯃꯦ, ꯊꯥꯡꯖꯤꯡꯅ ꯇꯝꯃꯦ ꯍꯥꯏꯅꯩꯅꯦ꯫ ꯅꯣꯡꯆꯨꯞ ꯂꯣꯝꯗꯅ ꯇꯝꯃꯦꯕ, ꯅꯣꯡꯆꯨꯞ ꯃꯥꯏꯀꯩꯗ꯫ ꯅꯣꯡꯄꯣꯛ ꯃꯥꯏꯀꯩꯗ ꯀꯔꯤꯒꯤ ꯅꯣꯡ ꯇꯝꯃꯛꯇꯕꯅꯣ? ꯃꯈꯥ ꯃꯥꯏꯀꯩꯗ ꯀꯔꯤꯒꯤ ꯅꯣꯡ ꯇꯝꯃꯛꯇꯕꯅꯣ? ꯑꯁꯤ ꯈꯪꯒꯗꯕꯅꯦ꯫ ꯃꯔꯝꯗꯤ ꯅꯣꯡꯆꯨꯞꯁꯦ ꯀꯔꯤꯅꯣ ꯍꯥꯏꯕꯗꯤ, ꯍꯤꯡꯉꯤꯕ ꯄꯨꯟꯁꯤꯁꯤꯕꯨꯁꯨ ꯅꯣꯡꯆꯨꯞ ꯀꯧꯏꯅꯦ꯫ ꯍꯤꯡꯉꯤꯕ ꯄꯨꯟꯁꯤꯁꯦ꯫ ꯃꯔꯝꯗꯤ ꯑꯩꯈꯣꯏꯗꯤ ꯁꯤꯕ ꯅꯥꯏꯕ ꯇꯥꯏꯕꯪ ꯃꯄꯣꯛꯇ ꯂꯩꯕꯅꯦ꯫ ꯁꯤꯕ ꯅꯥꯏꯕ ꯇꯥꯏꯕꯪ ꯃꯄꯣꯛꯇ ꯂꯩꯕ ꯑꯣꯏꯕꯅꯤꯅ, ꯑꯩꯈꯣꯏꯅ ꯅꯣꯡꯆꯨꯞ ꯍꯥꯏꯕꯁꯦ, ꯃꯁꯤꯁꯨ ꯑꯩꯈꯣꯏꯁꯤ ꯃꯄꯨ ꯃꯉꯣꯟꯗꯒꯤ ꯊꯋꯥꯟꯃꯤꯆꯥꯛꯇꯒꯤ, ꯊꯋꯥꯟ ꯁꯤꯗꯕꯗꯒꯤ ꯊꯋꯥꯟ ꯁꯈꯥꯏ ꯑꯣꯏꯅ ꯂꯤꯛꯂꯨ ꯂꯤꯛꯂꯥ ꯇꯥꯅ ꯂꯥꯛꯄꯅꯤ ꯍꯥꯏꯕꯁꯤ ꯃꯁꯤꯒ ꯑꯗꯨꯝ ꯃꯥꯟꯅꯕꯅꯦꯕ꯫ ꯅꯣꯡꯆꯨꯞꯁꯤꯗꯁꯨ ꯁꯤꯅ ꯅꯣꯡꯕꯨ ꯆꯨꯞꯄ, ꯅꯣꯡ ꯍꯥꯏꯕꯗꯤ ꯄꯨꯟꯁꯤꯕꯨ ꯅꯣꯡ ꯀꯧꯏ, ꯅꯨꯃꯤꯠ ꯑꯃꯕꯨ ꯅꯣꯡꯃ ꯍꯥꯏꯅ ꯀꯧꯏ꯫ ꯑꯗꯨ ꯄꯨꯟꯁꯤ ꯆꯨꯞꯄ ꯃꯥꯏꯀꯩ ꯍꯥꯏꯕꯗꯤ ꯀꯩꯅꯣ ꯍꯥꯏꯕ ꯃꯇꯝꯗ, ꯄꯣꯛꯄ ꯁꯤꯕ ꯅꯥꯏꯕ, ꯑꯁꯤꯕꯒꯤ ꯃꯇꯝ ꯑꯣꯏꯕ, ꯑꯗꯨꯒꯨꯝꯕ ꯃꯥꯏꯀꯩꯗꯣ ꯅꯣꯡꯆꯨꯞ ꯀꯧꯏꯅꯦ꯫ ꯃꯁꯤꯅꯤ ꯏꯄꯥ ꯏꯄꯨꯅ ꯊꯅꯝꯃꯤꯁꯤꯡꯁꯦ꯫ ꯃꯥꯏꯀꯩ ꯁꯂꯥꯏ, ꯀꯔꯤꯒꯤ ꯑꯋꯥꯡ ꯀꯧꯏ, ꯀꯔꯤꯒꯤ ꯃꯈꯥ ꯀꯧꯏ, ꯀꯔꯤꯒꯤ ꯅꯣꯡꯄꯣꯛ ꯀꯧꯏ, ꯅꯣꯡꯆꯨꯞ ꯀꯧꯏ, ꯃꯁꯤ ꯃꯥꯏꯀꯩ ꯁꯂꯥꯏꯔꯣꯟꯒꯁꯦ ꯌꯥꯝ ꯀꯨꯞꯅ ꯂꯩꯔꯝꯈ꯭ꯔꯖꯥꯠꯅꯤ꯫ ꯄꯪꯊꯣꯟꯗ ꯊꯣꯟꯕ ꯅꯠꯇꯦꯕ, ꯄꯪꯍꯥꯏꯗ ꯍꯥꯏꯕ ꯅꯠꯇꯦꯕ꯫ ꯃꯌꯥꯝ ꯊꯥꯁꯤ ꯃꯥꯏꯀꯩꯁꯦ, ꯆꯤꯡꯈꯩꯅꯤ, ꯑꯗꯨꯅꯤ, ꯑꯗꯥꯅꯤ, ꯃꯌꯥꯝ ꯊꯥꯁꯤ ꯃꯥꯏꯀꯩ ꯃꯌꯥꯝ ꯊꯦꯡꯅꯒꯅꯤꯅꯦ꯫ ꯃꯈꯥ ꯃꯥꯏꯀꯩ ꯊꯥꯁꯤ ꯃꯥꯏꯀꯩ ꯂꯩꯇꯦꯅꯦ꯫ ꯑꯁꯤꯅ ꯑꯩꯈꯣꯏꯅ ꯇꯨꯝꯕ ꯃꯇꯝꯗ ꯃꯈꯥ ꯑꯣꯜꯂꯒ ꯇꯨꯝꯃꯤꯅꯦ ꯃꯤꯇꯩꯁꯤꯡꯅ꯫ ꯑꯁꯤꯒꯤ ꯌꯥꯝꯅ ꯃꯁꯤꯒꯤ ꯄꯔꯝ ꯌꯥꯝ ꯂꯩꯔꯤꯑꯕ꯫ ꯃꯌꯥꯝꯁꯦ ꯑꯩꯈꯣꯏ ꯅꯩꯅꯒꯗꯕꯅꯤ꯫ ꯏꯄꯥ ꯏꯄꯨꯅ ꯊꯝꯃꯝꯕ ꯂꯟꯒꯩꯗꯤ ꯑꯩꯈꯣꯏꯅ ꯀꯥꯏꯕꯗ ꯂꯣꯏꯔꯔꯣꯏꯗꯕ ꯑꯉꯛꯄ ꯂꯟꯒꯩꯅꯤ꯫ ꯑꯩꯅ ꯃꯈꯨꯜ ꯑꯃꯇꯪ ꯊꯦꯡꯅꯕꯅꯦ꯫ ꯃꯤ ꯑꯃꯃꯝꯅ ꯃꯈꯨꯜ ꯑꯃꯃꯝꯇꯪ ꯊꯦꯡꯅꯕꯅꯦꯕ ꯂꯟꯒꯩꯁꯤꯒꯤ꯫ ꯉꯁꯤ ꯑꯩꯅ ꯐꯪꯉꯤꯁꯦ ꯃꯈꯨꯟ ꯃꯆꯥ ꯑꯃꯈꯛꯇꯅꯦ꯫ ꯑꯩꯉꯣꯟꯗꯒꯤ ꯍꯦꯟꯅ ꯐꯪꯕ ꯃꯤ ꯂꯤꯁꯤꯡ ꯂꯤꯁꯤꯡ ꯂꯩꯄꯥꯛ ꯆꯥꯎꯋꯦ, ꯑꯉꯛꯄ ꯐꯪꯅ ꯂꯩꯕꯅꯦ꯫ ꯃꯇꯝꯒꯤ ꯃꯇꯨꯡ ꯏꯟꯅ ꯆꯥꯏꯗꯅ ꯂꯣꯠꯇꯅ ꯂꯩꯕ ꯑꯈꯪ ꯑꯍꯩꯁꯤꯡ, ꯏꯄꯥ ꯏꯄꯟꯁꯤꯡ ꯃꯇꯝ ꯉꯥꯏꯕꯒꯤ ꯇꯧꯕꯅꯦ, ꯊꯣꯔꯛꯇꯕꯒꯤꯅꯦ꯫ ꯊꯣꯔꯛꯑꯒꯗꯤ ꯃꯌꯥꯝꯗꯨꯅ ꯄꯨꯊꯣꯔꯛꯄꯗ ꯑꯩꯈꯣꯏꯁꯦ ꯏꯄꯥ ꯏꯄꯨꯒꯤ ꯄꯨꯀꯩ ꯂꯟꯒꯩꯁꯦ ꯎꯕꯗ ꯑꯩꯈꯣꯏꯁꯦ ꯑꯉꯛꯄ ꯄꯣꯛꯀꯅꯤ꯫ ꯈꯖꯤꯛꯇꯪ ꯑꯩꯈꯣꯏꯅ ꯎꯔꯤꯁꯦ ꯀꯩꯁꯨ ꯈꯪꯗ꯭ꯔꯕ, ꯄꯪꯈ꯭ꯔꯕ, ꯏꯃꯥꯒꯤ ꯈꯣꯝꯂꯥꯡ ꯃꯅꯝ ꯀꯣꯛꯇ꯭ꯔꯤꯕ, ꯌꯥꯋꯥ ꯈꯣꯟꯐꯝ ꯐꯥꯎꯕ ꯆꯨꯝꯅ ꯉꯥꯡꯕ ꯉꯝꯗ꯭ꯔꯤꯕ, ꯈꯣꯟꯊꯣꯛ ꯆꯨꯝꯗ꯭ꯔꯤꯕ, ꯈꯣꯜꯂꯩ ꯆꯨꯝꯗ꯭ꯔꯤꯕ ꯑꯩꯅ ꯐꯥꯎꯕꯗ, ꯑꯩꯅ ꯈꯖꯤꯛꯇꯪ ꯃꯁꯦꯟ ꯃꯔꯥꯡ ꯎꯕꯁꯤꯗ ꯏꯊꯟꯗ ꯑꯉꯛꯄ ꯄꯣꯛꯑꯦꯕ꯫ ꯏꯄꯥ ꯏꯄꯨꯁꯤꯡꯅ ꯑꯁꯨꯝꯅ ꯊꯝꯃꯝꯕꯣꯔꯦ, ꯄꯂꯦꯝ ꯏꯃꯥꯁꯤꯡꯅ, ꯏꯕꯦꯟꯁꯤꯡꯅ ꯑꯁꯨꯝꯅ ꯊꯝꯃꯝꯕꯣꯔꯦ ꯍꯥꯏꯕꯒꯤ ꯑꯉꯛꯄ ꯄꯣꯛꯑꯦꯕ꯫ ꯑꯗꯨ ꯑꯣꯏꯔꯒꯗꯤ ꯃꯌꯥꯝꯁꯤꯅ ꯄꯣꯔꯛꯄꯗ, ꯃꯌꯥꯝꯁꯤꯅ ꯃꯊꯪ ꯃꯊꯪ ꯄꯨꯊꯣꯔꯛꯄꯗ ꯑꯩꯈꯣꯏꯅ ꯉꯛꯀꯗꯧꯗꯅꯤ꯫ ꯑꯩꯅ ꯂꯥꯛꯆꯅꯤꯡꯉꯤꯕ ꯋꯥꯐꯝꯗꯤ ꯀꯔꯤꯅꯣ ꯍꯥꯏꯕꯗ, ꯐꯥꯏꯂꯦꯜꯁꯦ ꯃꯁꯤꯗ ꯀꯨꯝꯒꯤ ꯅꯣꯡ ꯇꯝꯃꯛꯄ ꯈꯣꯠꯂꯛꯄ ꯇꯧꯔꯛꯇꯅ ꯂꯧ ꯇꯥꯕꯒꯤ ꯋꯥꯔꯤ ꯑꯩꯈꯣꯏ ꯅꯍꯥꯟ ꯑꯩꯈꯣꯏ ꯍꯥꯏꯈ꯭ꯔꯦ꯫ ꯂꯧ ꯀꯔꯤꯒꯤ ꯇꯥꯔꯛꯄꯅꯣ? ꯃꯊꯪꯗꯒꯤꯗꯤ ꯑꯃꯨꯛ ꯑꯩꯈꯣꯏꯒꯤ ꯄꯨꯟꯁꯤ ꯅꯤꯕ ꯈꯣꯠꯄ ꯃꯌꯥꯝ ꯑꯃꯒꯤ ꯄꯣꯛꯄ ꯈꯣꯏꯔꯝꯕꯒꯤ ꯌꯥꯕꯒꯤ ꯃꯌꯥꯝ ꯑꯃ ꯍꯥꯏꯈ꯭ꯔꯦ꯫ ꯉꯁꯤ ꯂꯥꯛꯀꯗꯧꯔꯤꯁꯤꯅ ꯅꯍꯥꯟ ꯅꯣꯡ ꯑꯉꯥꯡ ꯅꯋꯥꯗꯨꯅ ꯄꯂꯦꯝꯒꯤ ꯅꯥꯎꯕꯤꯐꯝꯗꯒꯤ ꯇꯥꯏꯕꯪ ꯐꯥꯎꯔꯛꯄꯗ ꯃꯍꯥꯛꯀꯤ ꯅꯋꯥ ꯅꯥꯎꯌꯣꯝ ꯑꯣꯏꯕ ꯅꯥꯎꯐꯝꯗꯨ ꯃꯥꯂꯦꯝꯗ ꯐꯨꯝꯕ ꯃꯇꯝꯗ ꯀꯔꯤ ꯍꯥꯏꯅ ꯅꯤꯈꯤ? ꯍꯦ ꯄꯂꯦꯝ ꯏꯃꯥ, ꯑꯉꯥꯡ ꯅꯋꯥ ꯑꯁꯤꯒ ꯁꯥꯒꯣꯟꯅꯗꯅ ꯂꯥꯛꯄ, ꯏꯋꯥ ꯂꯥꯏꯖ ꯏꯌꯣꯝꯅꯔꯛꯄ ꯅꯋꯥ ꯅꯥꯎꯐꯝ ꯑꯁꯦ ꯃꯥꯂꯦꯝ ꯂꯩꯄꯥꯛꯇ ꯉꯁꯤꯗꯤ ꯄꯂꯦꯝ ꯏꯃꯥꯒꯤ ꯃꯐꯝꯗ ꯀꯠꯆꯔꯕꯅꯤꯀꯣ꯫ ꯃꯁꯤꯒꯤꯁꯤ ꯀꯔꯤꯒꯤ ꯀꯠꯄꯅꯣ? ꯑꯉꯥꯡ ꯅꯋꯥ ꯑꯁꯤꯅꯅꯦ ꯍꯌꯦꯡ ꯇꯥꯏꯕꯪꯗ ꯃꯄꯨꯡ ꯃꯔꯩ ꯐꯥꯔꯛꯇꯅ ꯄꯨꯟꯁꯤꯒꯤ ꯊꯋꯥꯏꯒ ꯍꯛꯆꯥꯡꯒ ꯀꯥꯏꯅꯗ꯭ꯔꯤꯉꯩ ꯐꯥꯎꯒꯤ ꯃꯤꯀꯨꯞꯇꯣ, ꯑꯗꯨ ꯐꯥꯎꯕꯗ ꯃꯍꯥꯛꯀꯤ ꯃꯆꯤꯟꯖꯥꯛ ꯋꯥꯠꯍꯟꯕꯤꯒꯅꯨ꯫ ꯃꯍꯥꯛꯀꯤ ꯄꯂꯦꯝ ꯏꯃꯥꯒꯤ ꯈꯣꯝꯂꯥꯡ ꯋꯥꯠꯍꯟꯕꯤꯒꯅꯨ ꯍꯥꯏꯕꯅꯤ꯫ ꯄꯂꯦꯝ ꯏꯃꯥꯒꯤ ꯈꯣꯝꯂꯥꯡꯗꯤ ꯀꯔꯤꯅꯣ? ꯃꯍꯩ ꯃꯔꯣꯡ, ꯍꯩꯄꯥꯜ ꯂꯩꯄꯥꯜ ꯃꯌꯥꯝꯁꯦ ꯄꯂꯦꯝ ꯏꯃꯥꯒꯤ ꯈꯣꯝꯂꯥꯡꯅꯤꯅꯦ꯫ ꯃꯗꯨ ꯋꯥꯠꯍꯟꯕꯤꯒꯅꯨ ꯍꯥꯏꯗꯅ ꯅꯥꯎꯐꯨꯝ ꯐꯨꯝꯕꯗ ꯍꯥꯏꯅꯈꯤꯕꯗꯣ ꯄꯂꯦꯝ ꯏꯃꯥꯒꯤ, ꯃꯗꯨ ꯀꯔꯤꯗ ꯄꯥꯜꯂꯦ? ꯐꯥꯏꯔꯦꯟ ꯊꯥꯗ, ꯐꯥꯏꯔꯦꯟ ꯍꯥꯏꯅ ꯀꯧꯔꯛꯄꯁꯤꯗ, ꯇꯥꯏꯕꯪ ꯑꯣꯏꯅ ꯄꯣꯛꯂꯛꯄ ꯃꯇꯝꯁꯤꯗ, ꯂꯧ ꯇꯥꯔꯛꯄ ꯃꯇꯝꯗ ꯑꯩꯈꯣꯏꯅ ꯂꯧ ꯇꯥꯕꯒꯤ ꯊꯕꯛ ꯇꯧꯔꯤꯁꯦ ꯑꯁꯤꯒꯤ ꯄꯔꯝꯗꯨꯅꯅꯦꯕ꯫ ꯃꯁꯣꯝꯗ ꯅꯥꯎꯐꯨꯝ ꯐꯨꯝꯃꯛꯈꯤꯕꯗꯨ, ꯃꯗꯨꯗ ꯍꯥꯏꯈꯤꯕꯗꯨꯒꯤ ꯃꯔꯣꯜꯗꯨꯒ ꯃꯥꯟꯅꯅ ꯃꯁꯤꯗ ꯍꯥꯏꯔꯛꯄꯅꯤ꯫ ꯃꯔꯝ ꯑꯗꯨꯅ ꯂꯧ ꯇꯥꯗꯅ ꯈꯣꯠꯇꯅ ꯇꯧꯕ ꯃꯌꯥꯝ ꯑꯃꯗꯤ ꯂꯩꯈ꯭ꯔꯦ꯫ ꯑꯗꯨ ꯅꯠꯇꯕꯗ ꯅꯨꯃꯤꯠ ꯊꯕꯥꯅ ꯐꯕꯗ ꯌꯦꯡꯕꯤꯔꯒ ꯃꯥꯂꯦꯝ ꯏꯃꯥ ꯈꯣꯏꯔꯝꯕꯒꯤ ꯑꯃꯁꯤꯗ ꯍꯥꯞꯄ ꯌꯥꯏꯌꯦ꯫ ꯑꯩꯈꯣꯏꯒꯤ ꯆꯥꯕ ꯊꯛꯄ ꯋꯥꯠꯇꯅꯕꯒꯤ꯫ ꯂꯧ ꯂꯩꯕ ꯀꯥꯡꯕꯨꯒꯤꯅ ꯂꯧ ꯂꯩꯈ꯭ꯔꯦ꯫ ꯑꯗꯨ ꯅꯠꯇꯕ ꯂꯧꯁꯤ ꯗꯨꯀꯥꯟꯗ ꯂꯩꯕꯁꯨ ꯌꯥꯎꯔꯤꯅꯦꯀꯣ, ꯕꯦꯒꯇ ꯂꯩꯕꯁꯨ ꯌꯥꯎꯋꯦꯕ, ꯕꯣꯔꯥ ꯕꯣꯔꯥꯗ꯫ ꯑꯗꯨꯗ ꯂꯩꯕ ꯀꯥꯡꯕꯨꯗꯨꯅꯁꯨ ꯃꯣꯏꯒꯤꯗꯤ ꯂꯧ ꯇꯥꯔꯨꯗꯅ ꯀꯩꯗꯧꯔꯨꯅꯤ? ꯑꯗꯨꯅ ꯃꯣꯏꯗꯤ ꯀꯩꯗꯧ ꯌꯥꯔꯦ ꯍꯥꯏꯕ ꯃꯇꯝꯗ, ꯃꯥꯂꯦꯝ ꯏꯃꯥ ꯈꯨꯔꯨꯝꯕꯤꯒꯗꯕꯅꯤ꯫ ꯃꯥꯂꯦꯝ ꯏꯃꯥꯁꯤ ꯈꯣꯏꯔꯝꯕꯁꯤꯗ ꯑꯩꯈꯣꯏꯅ ꯍꯥꯏꯔꯛꯀꯗꯣꯏꯗꯤ, ꯍꯟꯗꯛꯁꯨ ꯊꯋꯥꯏꯒ ꯍꯛꯆꯥꯡꯒ ꯈꯥꯏꯅꯗ꯭ꯔꯤꯉꯩ ꯑꯩꯒꯤ ꯂꯥꯁ ꯃꯣꯃꯦꯟꯇꯣ ꯑꯗꯨ ꯐꯥꯎꯕꯗ ꯑꯩꯒꯤ ꯆꯤꯟꯖꯥꯛ ꯋꯥꯠꯍꯟꯕꯤꯒꯅꯨ ꯍꯥꯏꯔꯗꯅ ꯀꯣ, ꯑꯩꯒꯤ ꯏꯁꯥꯒꯤ ꯏꯊꯟꯗ ꯅꯤꯕꯗꯤ ꯂꯐꯣꯏ ꯂꯐꯥꯡ ꯆꯪ ꯊꯣꯛꯄ ꯌꯥꯎꯔꯨꯗ꯭ꯔꯁꯨ ꯌꯥꯏ꯫ ꯂꯐꯣꯏ ꯂꯐꯥꯡ ꯆꯪ ꯊꯣꯛ, ꯑꯩꯈꯣꯏꯗꯤ ꯊꯧꯔꯝ ꯑꯃ ꯇꯧ, ꯂꯐꯣꯏ ꯂꯐꯥꯡ ꯆꯪ ꯊꯣꯛꯄ ꯍꯦꯛꯇ ꯍꯥꯞꯄꯤꯗꯅ꯫ ꯑꯁꯤꯗ ꯃꯤꯇꯩꯁꯦ ꯂꯐꯣꯏ ꯂꯐꯥꯡ ꯆꯪ ꯊꯣꯛꯄ ꯂꯩꯕꯗ ꯁꯤꯔꯦꯅꯤ꯫ ꯂꯐꯣꯏ ꯂꯐꯥꯡ ꯆꯪ ꯊꯣꯛꯄꯗꯤ ꯀꯔꯝꯕꯗ ꯍꯥꯞꯀꯗꯒꯦ ꯍꯥꯏꯕ ꯃꯇꯝꯗ, ꯃꯆꯥ ꯃꯁꯨ ꯀꯥꯒꯤ ꯊꯧꯒꯜꯂꯣꯟ ꯊꯧꯅꯤ ꯅꯤꯔꯕ ꯃꯇꯝꯗ ꯂꯐꯣꯏ ꯂꯐꯥꯡ ꯆꯪ ꯊꯣꯛꯄ ꯍꯥꯞꯄꯤꯒꯗꯕꯅꯤ꯫ ꯍꯥꯞꯄꯒꯤꯗꯤ ꯀꯩꯁꯨ ꯀꯥꯏꯗꯦ, ꯑꯗꯨꯒ ꯍꯥꯞꯇ꯭ꯔꯁꯨ ꯌꯥꯕ ꯍꯥꯏꯕꯗꯣ ꯑꯗꯨꯒꯤ ꯋꯥꯐꯝꯗꯨꯒꯤꯅꯦ꯫ ꯑꯗꯨꯅ ꯐꯧꯂꯨꯛ, ꯆꯦꯡꯂꯨꯛ ꯍꯥꯞꯄ ꯌꯥꯏ꯫ ꯐꯧꯂꯨꯛꯇꯨ ꯐꯥꯎꯕ ꯊꯝꯃꯝꯃꯒ ꯆꯦꯡꯂꯨꯛꯇꯒꯤ ꯍꯧꯔꯁꯨ ꯌꯥꯏ꯫ ꯆꯦꯡ ꯆꯦꯡꯂꯨꯛ ꯑꯃ, ꯆꯦꯡ ꯆꯦꯡꯂꯨꯛ ꯑꯃ ꯍꯥꯏꯁꯦ ꯀꯔꯤꯒꯤ ꯆꯦꯡ ꯍꯥꯞꯄ? ꯂꯥꯏꯗ ꯆꯦꯡ ꯀꯠꯂꯤꯁꯤꯕꯨ ꯀꯩꯗꯧꯕꯒꯤꯅꯣ? ꯂꯥꯏꯒꯤ ꯆꯦꯡꯁꯤ ꯀꯠꯇꯕ ꯌꯥꯗ꯭ꯔꯕ ꯖꯥꯠꯂꯥ? ꯂꯥꯏꯁꯤꯕꯨ ꯆꯦꯡ ꯆꯥꯕ ꯖꯥꯠꯂꯥ? ꯀꯣ, ꯃꯌꯥꯝ ꯉꯥꯅꯨ ꯈꯨꯅꯨ ꯃꯌꯥꯝꯅ ꯆꯦꯡ ꯆꯥꯕꯗꯤ ꯎꯏꯅꯦ, ꯂꯥꯏꯅ ꯆꯦꯡ ꯆꯥꯕ ꯖꯥꯠꯂꯥ? ꯈꯟꯕ ꯌꯥꯏꯅꯦ꯫ ꯑꯩꯈꯣꯏꯅ ꯈꯜꯂꯦ, ꯀꯠꯂꯤꯕ ꯄꯣꯠꯁꯦ ꯂꯥꯏꯅ ꯂꯣꯏꯅꯃꯛ ꯆꯥꯕꯅꯦꯅ ꯈꯜꯂꯦ꯫ ꯀꯩꯁꯨ ꯅꯠꯇꯦ, ꯂꯥꯏꯗ ꯎꯠꯄꯅꯦ, ꯈꯨꯗꯝ ꯄꯤꯕꯅꯦ꯫ ꯆꯦꯡꯗꯤ ꯃꯄꯨ ꯃꯥꯒꯤ ꯑꯩꯅ ꯈꯣꯏꯔꯝꯃꯤꯕ ꯃꯍꯥꯛꯀꯤ ꯃꯄꯥꯜ ꯅꯥꯏꯗꯕ ꯊꯧꯖꯥꯜꯗꯣ ꯃꯗꯨ ꯄꯤꯕꯤꯌꯨ ꯍꯥꯏꯕꯒꯤ ꯊꯧꯖꯥꯜꯗꯨꯒꯤ ꯃꯁꯛꯇꯣ, ꯃꯗꯨꯒꯤ ꯃꯍꯨꯠꯇꯣ ꯀꯔꯤꯅ ꯁꯤꯜꯂꯤ? 10 ꯆꯦꯡꯗꯨꯅ ꯁꯤꯟꯕꯅꯤ꯫ ꯃꯁꯤꯡ ꯊꯤꯕ ꯉꯝꯗꯦꯗꯅ ꯃꯔꯨ ꯃꯁꯤꯡ ꯀꯌꯥꯝ ꯌꯥꯎꯒꯦ ꯍꯥꯏꯁꯦ꯫ ꯁꯨꯃꯥꯏꯅ ꯇꯧꯗꯅ ꯃꯄꯨ ꯃꯥꯒꯤ ꯊꯧꯖꯥꯜꯗꯣ ꯃꯁꯤꯡ ꯊꯤꯕ ꯉꯝꯗꯦꯕ꯫ ꯃꯗꯨꯗꯒꯤ ꯑꯩꯍꯥꯛꯁꯨ ꯃꯗꯨꯒꯨꯝꯕ ꯃꯈꯜꯒꯤ ꯃꯄꯨ ꯃꯥꯒꯤ ꯊꯧꯖꯥꯜꯗꯣ, ꯃꯁꯤꯡ ꯊꯤꯕ ꯉꯝꯗꯕ ꯊꯧꯖꯥꯜꯗꯣ, ꯃꯗꯨ ꯑꯩꯒꯤꯁꯨ ꯈꯔ ꯊꯨꯡꯕꯤꯌꯨ ꯍꯥꯏꯗꯅ ꯍꯥꯏꯕꯒꯤꯗꯃꯛ ꯆꯦꯡ ꯑꯃ ꯀꯠꯂꯦ꯫ ꯆꯦꯡ ꯀꯠꯄ ꯑꯇꯣꯞꯄ ꯑꯃꯅ, ꯆꯦꯡꯗꯤ ꯀꯩꯅꯣ? ꯄꯨꯟꯁꯤꯅꯦ꯫ ꯇꯥꯏꯕꯪ ꯄꯨꯟꯁꯤꯕꯨꯁꯨ ꯆꯦꯡꯗ ꯆꯤꯡꯉꯦ꯫ ꯀꯔꯤꯒꯤꯅꯣ ꯍꯥꯏꯕ ꯃꯇꯝꯗ, ꯃꯥꯁꯦ ꯆꯦꯡ ꯂꯩꯕꯒꯤ ꯍꯤꯡꯕꯅꯤꯍꯦꯅ ꯍꯥꯏꯅꯩꯗꯅ ꯑꯩꯈꯣꯏꯅ꯫ ꯁꯨꯃꯥꯏꯅ ꯇꯧꯗꯅ ꯄꯨꯟꯁꯤꯁꯤꯗ, ꯄꯨꯟꯁꯤꯒꯤ ꯁꯥꯡꯕ ꯄꯨꯟꯁꯤꯁꯦ ꯃꯤꯀꯨꯞ ꯀꯌꯥꯅ ꯄꯨꯜꯂꯒ ꯁꯥꯏꯌꯦ, ꯃꯁꯤꯡ ꯊꯤ ꯉꯝꯗꯦꯕ꯫ ꯀꯣ, ꯃꯗꯨꯅ ꯃꯤꯀꯨꯞ ꯀꯌꯥ ꯄꯨꯜꯂꯒ ꯁꯥꯕ ꯑꯗꯨꯒꯨꯝꯕꯗꯅ ꯃꯁꯤꯡ ꯊꯤꯉꯝꯗꯕ ꯃꯤꯀꯨꯞ ꯀꯌꯥꯅ ꯄꯨꯜꯂꯒ ꯁꯥꯕ ꯇꯥꯏꯕꯪ ꯄꯨꯟꯁꯤꯗꯣ, ꯑꯗꯨꯒꯨꯝꯕ ꯄꯨꯟꯁꯤꯗꯣ ꯍꯥꯞꯄꯤꯌꯨ, ꯄꯨꯟꯁꯤ ꯆꯦꯡꯖꯦꯜ ꯍꯥꯞꯄꯤꯌꯨ ꯍꯥꯏꯅ ꯅꯤꯕꯒꯤꯗꯃꯛꯇꯁꯨ ꯆꯦꯡ ꯍꯥꯞꯄꯤ꯫ ꯑꯗꯨꯅ ꯂꯥꯏꯗ ꯑꯊꯦꯟ ꯄꯣꯠ ꯀꯠꯄ ꯃꯇꯝꯗ ꯃꯊꯪ ꯃꯊꯪ ꯇꯧꯔꯀꯥꯟꯗ ꯑꯩꯒ ꯊꯪꯅꯕ ꯈ꯭ꯋꯥꯏꯗꯒꯤ ꯅꯛꯅꯕꯗꯨꯗ ꯆꯦꯡ ꯍꯥꯞꯄꯦꯕ꯫ ꯀꯔꯤꯒꯤ ꯆꯦꯡ ꯍꯥꯞꯄꯤ? ꯄꯨꯟꯁꯤ ꯍꯥꯏꯕꯁꯦ ꯑꯩꯒ ꯈ꯭ꯋꯥꯏꯗꯒꯤ ꯅꯛꯅꯕꯅꯦꯕ ꯀꯣ꯫ ꯑꯗꯨꯗ ꯆꯦꯡ ꯍꯥꯞꯄꯤ꯫ ꯃꯗꯨ ꯑꯩꯒ ꯅꯛꯅ ꯅꯛꯅꯕꯁꯤꯅ ꯑꯩꯅ ꯍꯥꯟꯅ ꯍꯥꯏꯌꯦ, ꯃꯍꯥꯛꯅ ꯃꯗꯨꯒꯤ ꯇꯉꯥꯏ ꯐꯗꯕ ꯂꯩꯌꯦ꯫ ꯑꯗꯨ ꯁꯤꯒꯤꯗꯤ ꯇꯣꯉꯥꯟꯕ ꯊꯧꯔꯝꯂꯣꯜꯗ ꯂꯥꯛꯑꯅꯤ, ꯁꯣꯝ ꯅꯥꯀꯟꯗ ꯇꯣꯉꯥꯟꯅ ꯆꯠꯁꯤ꯫ ꯀꯔꯤꯒꯤ ꯆꯦꯡ ꯂꯩ ꯀꯠꯄ ꯀꯔꯤꯒꯤ ꯍꯥꯏꯔꯤꯅꯣ, ꯂꯩ ꯆꯦꯡ ꯀꯠꯄ ꯀꯔꯤꯒꯤ ꯍꯥꯏꯔꯝꯗ꯭ꯔꯤꯅꯣ, ꯁꯤ ꯇꯣꯉꯥꯟ ꯇꯣꯉꯥꯟꯅ ꯑꯃꯨꯛ ꯂꯩꯈ꯭ꯔꯦꯕ꯫ ꯑꯗꯨꯅ ꯑꯁꯤ ꯄꯨꯝꯅꯃꯛꯁꯤ ꯊꯝꯈ꯭ꯔꯒ ꯑꯩꯈꯣꯏꯅ ꯂꯥꯛꯀꯗꯧꯔꯤꯗꯤ ꯀꯔꯤꯅꯣ ꯍꯥꯏꯕ ꯃꯇꯝꯗ, ꯐꯥꯏꯔꯦꯜ ꯊꯥꯁꯤꯗ ꯃꯥꯂꯦꯝ ꯏꯃꯥ ꯈꯣꯏꯔꯝꯕꯤꯌꯣ, ꯆꯥꯕ ꯊꯛꯄ ꯋꯥꯠꯇꯕ ꯄꯤꯅꯕꯤꯌꯨ ꯍꯥꯏꯗꯅ ꯃꯥꯂꯦꯝ ꯏꯃꯥꯗ ꯊꯧꯅꯤꯕꯤꯌꯨ꯫ ꯃꯁꯤ ꯇꯧꯕ ꯃꯇꯝꯗ ꯆꯦꯡ ꯈꯔ ꯍꯥꯞꯄ, ꯑꯗꯒꯤꯗꯤ ꯑꯩꯈꯣꯏꯒꯤ ꯂꯐꯣꯏ ꯂꯐꯥꯡ ꯆꯪꯊꯣꯛꯄ ꯑꯃ ꯍꯥꯞꯄ ꯑꯗꯨꯝ ꯌꯥꯏꯀꯣ꯫ ꯑꯗꯨ ꯌꯥꯗꯦ ꯍꯥꯏꯕ ꯅꯠꯇꯦ꯫ ꯑꯗꯒꯤꯗꯤ ꯃꯔꯝꯗꯤ ꯑꯩ ꯏꯊꯟꯇꯪ ꯆꯥꯔꯒ ꯏꯆꯥꯁꯤꯡꯗꯤ ꯍꯦꯟ ꯌꯥꯗꯦꯗꯅ꯫ ꯑꯗꯨꯅ ꯑꯩ ꯑꯃꯗꯤ ꯑꯩꯒꯤ ꯏꯆꯥ ꯏꯁꯨꯁꯤꯡꯁꯨ ꯋꯥꯠꯇ ꯄꯥꯗꯅꯕ ꯍꯟꯗꯛ ꯀꯨꯝꯁꯤꯒꯤ ꯄꯤꯕꯤꯌꯨ ꯍꯥꯏꯅ ꯅꯤꯔꯛꯄꯗꯗꯤ ꯂꯐꯣꯏ ꯂꯐꯥꯡ ꯆꯪꯊꯣꯛꯄ ꯑꯗꯨꯝ ꯌꯥꯎꯔꯅꯦꯕ꯫ ꯑꯗꯩꯗꯤ ꯑꯊꯦꯟ ꯄꯣꯠ ꯌꯥꯎꯔꯛꯑꯅꯤ꯫ ꯍꯩꯔꯝ ꯇꯔꯦꯠ, ꯂꯩꯔꯝ ꯇꯔꯦꯠ ꯉꯝꯃꯗꯤ ꯍꯥꯞꯄ ꯐꯩ꯫ ꯑꯗꯨꯕꯨ ꯍꯩꯔꯝ ꯇꯔꯦꯠ, ꯂꯩꯔꯝ ꯇꯔꯦꯠꯁꯦ ꯃꯁꯤꯁꯨ ꯑꯔꯨꯕ ꯑꯃꯅꯦ꯫ ꯑꯩꯈꯣꯏꯗꯤ ꯍꯩꯈꯜ ꯇꯔꯦꯠ, ꯂꯩꯈꯜ ꯇꯔꯦꯠꯄꯨ ꯍꯩꯔꯝ ꯇꯔꯦꯠ, ꯂꯩꯔꯝ ꯇꯔꯦꯠꯅꯦꯅ ꯂꯧꯁꯜꯂꯦꯕ ꯑꯩꯈꯣꯏꯅ꯫ ꯍꯩꯔꯝ ꯍꯩꯁꯛ ꯅꯥꯏꯌꯦ, ꯂꯩꯔꯝ ꯂꯩꯁꯛ ꯅꯥꯏꯌꯦꯕ꯫ ꯂꯩ ꯃꯈꯟ ꯃꯈꯟ ꯇꯔꯦꯠꯇꯨ ꯍꯦꯛꯇ ꯄꯨꯜꯂꯒ ꯂꯩꯔꯝ ꯇꯔꯦꯠꯅꯤ ꯍꯥꯏꯕ ꯅꯠꯇꯦ꯫ ꯃꯁꯤꯗꯤ ꯂꯩꯈꯜꯅꯦ, ꯂꯩꯔꯝ ꯅꯠꯇꯦꯕ꯫ ꯍꯩꯁꯨ, ꯍꯩꯅ ꯍꯩꯔꯝ ꯇꯔꯦꯠꯇ ꯍꯩꯒꯤ ꯃꯔꯝꯗꯣ ꯑꯈꯟꯅꯕ ꯑꯣꯏꯅ, ꯀꯔꯤꯒꯤꯗꯃꯛꯇ ꯑꯈꯟꯅꯕ ꯍꯩ, ꯑꯈꯟꯅꯕ ꯂꯩ ꯑꯣꯏꯅ ꯂꯧꯔꯛꯏꯕꯅꯣ ꯍꯥꯏꯕꯒꯤ ꯃꯥꯒꯤ ꯋꯥꯔꯤ ꯃꯔꯝ ꯂꯩꯖꯩꯌꯦꯕ꯫ ꯍꯩꯔꯝ ꯇꯔꯦꯠꯄꯨ ꯍꯩ ꯑꯣꯏꯅ ꯂꯧꯔꯛꯄꯒꯤ ꯀꯔꯝ ꯀꯔꯝꯕ ꯍꯩ ꯈꯜꯂꯛꯀꯗꯒꯦ ꯍꯥꯏꯔꯛꯄꯒꯤ꯫ ꯁꯦ ꯁꯝꯅ ꯍꯥꯏꯔꯕꯗ ꯍꯩꯔꯝ ꯇꯔꯦꯠꯀꯤ ꯃꯅꯨꯡꯗ ꯌꯥꯎꯕꯅꯤ ꯍꯩꯀꯨ꯫ ꯀꯔꯤꯒꯤ ꯍꯩꯀꯨꯕꯨ ꯍꯩꯔꯝ ꯇꯔꯦꯠ ꯃꯅꯨꯡꯗ ꯂꯥꯛꯏ? ꯍꯩꯔꯤꯕꯨ ꯀꯔꯤꯒꯤꯗꯃꯛꯇ ꯍꯩꯔꯝ ꯇꯔꯦꯠ ꯃꯅꯨꯡ ꯂꯥꯛꯏ? ꯀꯣ, ꯑꯁꯤ ꯍꯩꯕꯤ, ꯑꯗꯒꯤꯗꯤ ꯁꯨꯃꯥꯏꯅ ꯇꯧꯅ ꯍꯩꯔꯤ꯫ ꯀꯣ, ꯃꯁꯤꯗ ꯋꯥꯔꯤ ꯃꯌꯥꯝ, ꯅꯤꯡꯊꯧꯔꯣꯜꯒꯤ ꯋꯥꯔꯤ ꯃꯌꯥꯝ, ꯃꯗꯨꯒꯤ ꯅꯤꯡꯊꯧꯒꯤ ꯃꯇꯝꯗꯒꯤ ꯃꯗꯨꯒꯤ ꯊꯧꯗꯣꯛ ꯑꯃ ꯊꯣꯛꯂꯛꯈꯤꯕꯗꯒꯤ ꯃꯗꯨꯒꯤ ꯍꯩꯗꯣ ꯍꯩꯔꯝ ꯇꯔꯦꯠꯀꯤ ꯃꯅꯨꯡ ꯆꯜꯂꯦ, ꯃꯗꯨꯒꯤ ꯂꯩꯗꯣ ꯂꯩꯔꯝ ꯇꯔꯦꯠꯀꯤ ꯃꯅꯨꯡ ꯆꯜꯂꯦ ꯍꯥꯏꯕꯒꯤ ꯋꯥꯔꯤ ꯂꯩꯖꯔꯤꯅꯦꯕ꯫ ꯃꯁꯤꯗꯤ ꯑꯌꯥꯝꯕꯅ ꯍꯩꯔꯝ ꯇꯔꯦꯠ ꯈꯪꯅꯗ꯭ꯔꯦ, ꯂꯩꯔꯝ ꯇꯔꯦꯠ ꯈꯪꯅꯗ꯭ꯔꯦ, ꯁꯤꯡꯂꯝ ꯇꯔꯦꯠ ꯈꯪꯅꯗ꯭ꯔꯦ, ꯃꯆꯤ ꯃꯔꯝ ꯇꯔꯦꯠ ꯈꯪꯅꯗ꯭ꯔꯦ ꯀꯣ꯫ ꯑꯗꯨꯅ ꯃꯁꯤꯒꯤ ꯇꯔꯦꯠ ꯇꯔꯦꯠꯁꯤꯡꯁꯦ, ꯇꯔꯦꯠ ꯇꯔꯦꯠꯁꯤꯡꯁꯦ ꯀꯗꯥꯏꯗꯒꯤ ꯈꯪꯅꯔꯛꯇꯒꯦ ꯍꯥꯏꯕ ꯃꯇꯝꯗ, ꯇꯔꯦꯠꯅ ꯑꯃ ꯄꯠ ꯀꯛꯊꯠꯂꯒ ꯇꯔꯨꯛ ꯑꯣꯟꯈꯤꯕ ꯃꯇꯝꯗꯣ, ꯑꯗꯨꯗꯒꯤ ꯍꯧꯈ꯭ꯔꯦꯅꯤ꯫ ꯇꯔꯦꯠꯇꯒꯤ ꯑꯃ ꯄꯠ ꯀꯛꯊꯠꯄ ꯍꯥꯏꯗꯤ ꯀꯔꯤ ꯀꯛꯈꯤꯒꯦ? ꯄꯥꯟꯊꯥ ꯇꯔꯦꯠꯅ ꯆꯍꯤ ꯑꯃ ꯁꯥꯔꯝꯃꯦꯕ꯫ ꯄꯥꯟꯊꯥ ꯍꯥꯏꯕꯗꯤ ꯔꯤꯇꯨ꯫ ꯔꯤꯇꯨ ꯇꯔꯦꯠꯅ, ꯁꯤꯖꯟ ꯇꯔꯦꯠꯅ ꯆꯍꯤ ꯑꯃ ꯁꯥꯔꯝꯕ ꯂꯝꯅꯦ꯫ ꯁꯤꯖꯟ ꯇꯔꯨꯛꯅ ꯆꯍꯤ ꯁꯥꯕ ꯂꯝꯒ ꯃꯥꯟꯅꯅꯕ ꯍꯣꯠꯅꯕꯗ ꯑꯃ ꯀꯛꯊꯠꯂꯦ꯫ ꯀꯛꯄꯗꯨꯗ ꯂꯥꯏꯁꯨ ꯌꯥꯎꯈ꯭ꯔꯦ, ꯇꯤꯟꯁꯨ ꯌꯥꯎꯈ꯭ꯔꯦꯅꯦ꯫ ꯍꯩꯊꯥ ꯂꯩꯊꯥ ꯄꯨꯝꯅꯃꯛ ꯌꯥꯎꯈ꯭ꯔꯦꯅꯦ, ꯊꯧꯔꯝ ꯅꯨꯡꯂꯝ ꯂꯣꯏꯅꯃꯛ ꯌꯥꯎꯈ꯭ꯔꯦꯅꯦ꯫ ꯑꯗꯨꯅ ꯉꯁꯤ ꯑꯩꯈꯣꯏꯅ ꯇꯧꯔꯤꯕ ꯑꯁꯤ ꯏꯄꯥ ꯑꯃ ꯀꯥꯜꯂꯦ, ꯏꯃꯥ ꯑꯃ ꯀꯥꯜꯂꯦ, ꯄꯥꯟꯊꯥ ꯑꯃ ꯀꯥꯜꯂꯦ꯫ ꯃꯤꯇꯩꯒꯤ ꯊꯧꯔꯝꯁꯦꯀꯣ, ꯂꯥꯏꯕꯛ ꯌꯥꯝ ꯊꯤꯕꯅꯤ꯫ ꯁꯨꯃꯥꯏꯅ ꯀꯛꯄ ꯃꯌꯥꯝ ꯑꯃ ꯌꯥꯎꯈꯤ, ꯍꯣꯡꯗꯣꯛ ꯍꯣꯡꯖꯤꯟ ꯇꯧꯕ ꯀꯣ꯫ ꯏꯄꯥ ꯏꯄꯨꯅ ꯊꯝꯃꯝꯕ ꯄꯔꯝꯗꯨꯗꯤ ꯍꯣꯡꯗꯣꯛ ꯍꯣꯡꯖꯤꯟ ꯇꯧꯕ ꯄꯪꯌꯥ ꯌꯥꯗꯦꯅꯦ꯫ ꯃꯥꯏꯗ ꯅꯥꯇꯣꯟ ꯁꯤꯗ ꯄꯥꯜꯂꯤꯁꯤꯕꯨ ꯑꯩꯅ ꯍꯩꯔꯕꯅꯤ, ꯁꯤꯡꯉꯕꯅꯤꯅ ꯌꯦꯠꯇ ꯄꯥꯜꯂꯨꯕ, ꯍꯥ? ꯑꯗꯩꯗꯤ ꯑꯣꯏꯗ ꯄꯥꯟꯕ, ꯂꯨꯈꯝꯗ ꯄꯥꯟꯕ, ꯐꯔꯛ ꯌꯥꯝ ꯇꯥꯅꯦꯕ꯫ ꯁꯨꯃꯥꯏꯅ ꯇꯧꯗꯅ ꯃꯥꯗꯤ ꯃꯥꯒꯤ ꯄꯥꯝꯖꯕꯗꯨꯅ ꯃꯔꯝ ꯑꯣꯏꯔꯒ ꯀꯨꯝꯒꯤ ꯀꯨꯝꯍꯧ ꯂꯥꯛꯄꯁꯨ ꯊꯥꯖꯕꯨ ꯊꯥꯑꯣꯟꯅꯔꯦ, ꯀꯨꯝꯖꯥꯕꯨ ꯀꯨꯝꯑꯣꯟꯅꯔꯦꯅ ꯑꯣꯟꯅꯤ꯫ ꯃꯗꯨ ꯑꯣꯜꯂꯛꯄꯗꯒꯤ ꯊꯧꯔꯝ ꯃꯌꯥꯝ ꯍꯣꯡꯈꯤ, ꯃꯌꯥꯝ ꯃꯥꯡꯈꯤ꯫ ꯋꯥꯛꯆꯤꯡ ꯊꯥꯗ ꯀꯨꯝ ꯍꯧꯔꯝꯕꯗꯣ ꯁꯖꯤꯕꯨꯗ ꯑꯣꯏꯔꯨꯕꯗꯒꯤ ꯋꯥꯛꯆꯤꯡ ꯊꯥꯗ ꯀꯨꯝ ꯍꯧꯔꯝꯕꯗ ꯄꯥꯡꯊꯣꯛꯀꯗꯕ ꯊꯧꯔꯝ ꯃꯌꯥꯝ ꯁꯖꯤꯕꯨꯗ ꯄꯣꯔꯛꯏ꯫ ꯄꯣꯔꯛꯄꯗꯒꯤ ꯆꯥꯅꯔꯛꯇꯗꯅ ꯃꯌꯥꯝ ꯑꯃ ꯊꯣꯛꯂꯛꯏ꯫ ꯀꯣꯟꯅ ꯀꯔꯤ ꯍꯥꯏꯔꯦ? ꯅꯩꯅꯕ ꯀꯥꯡꯕꯨꯁꯤꯡꯅ ꯊꯧꯔꯝ ꯇꯧꯔꯤꯕꯁꯤꯒ ꯊꯧꯔꯝꯂꯣꯟꯒ ꯊꯧꯔꯝꯒꯁꯦ ꯆꯥꯟꯅꯗꯦꯗ ꯍꯥꯏꯗꯅ ꯍꯥꯏ꯫ ꯑꯗꯨꯗꯤ ꯀꯔꯤ ꯂꯩꯕꯒꯦ ꯍꯥꯏꯗꯅꯗꯤ ꯊꯤꯒꯠꯇꯗꯅ ꯀꯃꯥꯏꯅ ꯇꯧꯔꯦ? ꯑꯁ, ꯃꯤꯇꯩ ꯏꯄꯥ ꯏꯄꯨꯁꯤꯡꯅ ꯇꯧꯔꯝꯃꯤꯁꯤꯡꯁꯦ ꯂꯥꯏꯔꯤꯛ ꯍꯩꯇꯕ, ꯏꯄꯪ ꯄꯪꯕ ꯗꯧꯅ ꯈꯜꯂꯒ ꯑꯩꯈꯣꯏꯅ ꯃꯈꯣꯏꯅ ꯇꯧꯔꯝꯃꯤꯁꯤꯡꯁꯦ ꯁꯥꯏꯟꯇꯤꯐꯤꯛ ꯑꯣꯏꯗꯕꯗꯧꯅ ꯑꯩꯈꯣꯏꯅ ꯈꯜꯂꯦꯕ꯫ ꯃꯔꯝꯗꯣ ꯈꯪꯗ꯭ꯔꯀꯥꯟꯗ ꯈꯣꯌꯨꯝ ꯂꯥꯏꯒꯨꯝꯕ ꯏꯄꯥ ꯏꯄꯨꯁꯤꯡꯁꯦ ꯑꯩꯈꯣꯏꯅ ꯌꯥꯝꯅ ꯑꯣꯔꯊꯣꯗꯣꯛꯁ ꯑꯣꯏꯕ, ꯌꯥꯝꯅ ꯑꯔꯥꯟꯕꯗ ꯌꯥꯝ ꯃꯈꯣꯏꯁꯦ ꯄꯪꯊꯥꯗ ꯊꯥꯖꯗꯅ ꯂꯩꯕ, ꯌꯥꯝꯅ ꯃꯁꯝ ꯀꯛꯇꯕ, ꯏꯋꯥꯎ ꯋꯥꯎꯔꯗꯅꯒ ꯂꯩꯕ ꯑꯩꯈꯣꯏꯒꯤ ꯃꯤꯠꯇ ꯑꯃꯈꯛ ꯎꯔꯤꯅꯤ꯫ ꯃꯁꯛ ꯑꯃ ꯑꯩꯈꯣꯏꯒꯤ ꯏꯃꯦꯖꯤꯅꯦꯁꯟꯗ ꯀꯣ, ꯃꯗꯨꯗꯒꯤ ꯑꯩꯈꯣꯏ ꯂꯥꯞꯊꯣꯛꯀꯗꯕ꯫ ꯌꯥꯝ ꯁꯥꯏꯟꯇꯤꯐꯤꯛ ꯑꯣꯏꯅ ꯊꯝꯃꯝꯈ꯭ꯔꯖꯥꯠꯅꯤ ꯏꯄꯥ ꯏꯄꯨꯅ꯫ ꯑꯗꯨꯅ ꯍꯥꯏꯔꯤꯕ ꯐꯥꯏꯔꯦꯜ ꯊꯥꯁꯦ ꯃꯥꯂꯦꯝ ꯏꯃꯥ ꯈꯣꯏꯔꯝꯕ ꯌꯥꯏ꯫ ꯃꯥꯂꯦꯝ ꯏꯃꯥ ꯈꯣꯏꯔꯝꯕꯁꯤꯗ ꯍꯩꯔꯝ ꯇꯔꯦꯠ, ꯂꯩꯔꯝ ꯇꯔꯦꯠ ꯌꯥꯎꯅ ꯆꯦꯡꯂꯨꯛ, ꯂꯐꯣꯏ ꯂꯐꯥꯡ ꯆꯪꯊꯣꯛ, ꯂꯐꯣꯏ ꯂꯐꯥꯡ ꯆꯪꯊꯣꯛꯄꯁꯦ ꯑꯩꯅ ꯉꯁꯥꯏ ꯅꯤꯡꯁꯤꯡꯕꯗꯣ, ꯂꯐꯣꯏ ꯍꯥꯏꯕꯁꯦ ꯇꯥꯎꯖꯤꯡ ꯈꯨꯠꯐꯥꯡ ꯅꯥꯏꯕ ꯑꯅꯤꯅ ꯑꯃ ꯁꯥꯕ ꯀꯧꯋꯦ꯫ ꯇꯥꯏꯕꯪ ꯌꯨꯝꯕꯥꯜ ꯂꯣꯟꯁꯦ ꯃꯁꯤꯁꯨ ꯄꯤꯒ ꯄꯥꯒ ꯑꯅꯤꯁꯤꯅ ꯑꯃ ꯁꯥꯕꯅꯦ꯫ ꯄꯣꯠ ꯑꯃꯠꯇ ꯑꯅꯤꯅ ꯑꯃ ꯁꯥꯅ ꯊꯤꯕ ꯑꯃꯠꯇ ꯂꯩꯔꯣꯏ꯫ ꯁꯤꯅ ꯃꯥꯗꯤ ꯌꯨꯝ ꯄꯥꯟꯕꯅꯤ, ꯃꯌꯨꯝ ꯄꯥꯜꯂꯦꯅꯦ ꯍꯥꯏꯔꯤꯁꯤ ꯅꯨꯄꯥ ꯑꯃ ꯅꯨꯄꯤ ꯑꯃ ꯂꯩꯔꯤꯅꯤ ꯃꯕꯥꯅꯤꯗꯣ, ꯃꯣꯏꯒꯤ ꯌꯨꯝ ꯍꯥꯏꯔꯤꯅꯤ ꯀꯣ꯫ ꯌꯨꯝ ꯑꯃ ꯄꯥꯜꯂꯦ ꯍꯥꯏꯔꯗꯤ ꯅꯨꯄꯥ ꯑꯃ ꯅꯨꯄꯤ ꯑꯃ ꯂꯩꯔꯦꯕ꯫ ꯁꯨꯃꯥꯏꯅ ꯇꯧꯗꯅ ꯍꯩꯔꯥꯡ, ꯇꯥꯎꯖꯤꯡ ꯍꯩꯔꯥꯡꯒꯤ ꯃꯔꯛꯇ ꯑꯅꯤꯅ ꯑꯃ ꯁꯥꯕꯗꯤ ꯂꯐꯣꯏ ꯈꯛꯇꯅꯤ꯫ ꯑꯗꯨꯅ ꯍꯥꯏꯔꯤꯕ ꯄꯣꯠꯁꯦ ꯃꯁꯤꯅꯅꯤ ꯑꯩꯈꯣꯏꯅ ꯈꯨꯌꯨꯝ ꯂꯩꯇꯥꯏꯅꯔꯛꯄꯗ, ꯆꯤꯡꯉꯨ ꯉꯝꯗꯥꯏꯅꯔꯛꯄꯗ, ꯃꯆꯥ ꯃꯁꯨꯒꯤ ꯌꯥꯎꯅ ꯊꯧꯅꯤꯒꯦ ꯍꯥꯏꯔꯗꯤ ꯂꯐꯣꯏ ꯍꯥꯞꯄꯤ ꯍꯥꯏꯔꯤꯁꯤ꯫ ꯑꯗꯨꯗꯒꯤꯗꯤ ꯑꯃꯨꯛ ꯄꯂꯦꯝ ꯏꯃꯥ ꯂꯥꯏꯔꯦꯟꯍꯟꯕꯤ ꯈꯣꯏꯔꯝꯃꯛꯀꯗꯕꯅꯤꯅ ꯊꯦꯟꯄꯣꯠꯇꯤ ꯀꯝꯄꯜꯁꯔꯤ ꯌꯥꯎꯔꯅꯤ, ꯃꯅꯥ ꯃꯁꯤꯡ ꯀꯔꯤ ꯀꯔꯥ ꯉꯝꯖꯕ ꯈꯔ, ꯍꯩꯔꯝ ꯇꯔꯦꯠ, ꯂꯩꯔꯝ ꯇꯔꯦꯠ, ꯃꯩꯔꯥ ꯃꯩꯀ꯭ꯔꯨꯛ, ꯅꯣꯡꯃ ꯄꯥꯟꯕꯗ ꯑꯣꯏꯔꯒꯅ, ꯅꯣꯡꯃ ꯄꯥꯟꯕꯗ ꯈꯣꯏꯔꯝꯒꯦ ꯍꯥꯏꯔꯒꯅ ꯑꯌꯨꯛ ꯌꯦꯟꯗꯥ ꯑꯉꯟꯕꯗ, 15ꯅꯤ ꯄꯥꯟꯕ ꯅꯨꯃꯤꯠꯇ ꯈꯣꯏꯔꯝꯒꯦ ꯍꯥꯏꯔꯒꯅ ꯅꯨꯃꯤꯗꯥꯡꯒꯤ ꯅꯨꯃꯤꯠꯅ ꯇꯔꯪ, ꯀꯩꯅꯣꯅ, ꯊꯥꯅ ꯇꯔꯪ ꯇꯔꯪ ꯊꯣꯔꯛꯄ ꯃꯇꯝꯗ ꯈꯣꯏꯔꯝꯒꯗꯕꯅꯤ ꯍꯥꯏꯕꯁꯦ ꯃꯃꯥꯡꯗ ꯋꯥꯔꯤ ꯁꯥꯈ꯭ꯔꯦ ꯑꯩꯈꯣꯏꯅ꯫ ꯑꯁꯤ ꯅꯠꯇꯕꯗ ꯅꯨꯃꯤꯠ ꯊꯕꯥꯅ ꯐꯕꯗ ꯃꯔꯛꯇ ꯈꯣꯏꯔꯝꯒꯦ ꯍꯥꯏꯔꯒꯗꯤ ꯅꯨꯃꯤꯠ ꯊꯕꯥꯅ ꯐꯕꯗ ꯑꯌꯨꯛꯀꯤ ꯌꯦꯟꯗꯥ ꯌꯥꯝꯅꯃꯛ ꯉꯟꯕꯃꯛ ꯅꯠꯂꯨꯗ꯭ꯔꯒꯁꯨ ꯃꯩꯁꯥꯅ, ꯀꯣꯔꯧ ꯏꯄꯥꯒꯤ ꯃꯩꯁꯥꯅ ꯁꯥꯃꯨ ꯍꯛꯆꯥꯡꯗ ꯌꯩꯗ꯭ꯔꯤꯉꯩ ꯃꯇꯝꯗꯣ, ꯑꯗꯨꯒꯤ ꯃꯇꯝꯗꯨꯗ ꯑꯗꯨꯝ ꯈꯣꯏꯔꯝꯕꯤꯕ ꯌꯥꯏ꯫ ꯑꯁꯤ ꯅꯠꯇꯕꯗ ꯃꯁꯤꯗ ꯈꯣꯏꯔꯝꯕ ꯌꯥꯔꯤꯁꯤ ꯇꯥꯏꯕꯪ ꯍꯛꯆꯥꯡ ꯃꯣꯡꯕ ꯁꯪꯒꯥꯏ꯫ ꯁꯤ ꯇꯥꯏꯕꯪ ꯍꯛꯆꯥꯡꯁꯤꯒ ꯃꯣꯡꯕ ꯁꯪꯒꯥꯏꯒꯁꯦ ꯑꯃꯠꯇ ꯑꯣꯏꯅ ꯂꯧꯋꯦ꯫ ꯃꯁꯤꯗ ꯀꯩꯅꯣ? ꯏꯄꯥ ꯑꯅꯤꯅꯦ꯫ ꯏꯄꯥꯗꯤ ꯄꯨꯟꯅ ꯑꯍꯨꯝ ꯑꯣꯏꯔꯛꯏꯅꯤ꯫ ꯑꯍꯨꯝꯁꯦ ꯑꯅꯤꯗ ꯄꯨꯜꯂꯛꯏꯅꯤ, ꯑꯅꯤꯁꯦ ꯑꯃꯗ ꯄꯨꯟꯁꯤꯟꯈꯤꯗꯣꯏꯅꯤꯀꯣ꯫ ꯑꯗꯨꯅ ꯃꯁꯤꯗ ꯀꯨꯔꯨꯝ ꯂꯝꯃꯤꯟꯕ ꯄꯟꯊꯧ ꯏꯄꯥꯒ ꯁꯟꯊꯨꯞꯂꯦꯟ ꯑꯄꯥꯟꯕ ꯄꯟꯊꯧ ꯏꯄꯥꯒ, ꯏꯄꯥ ꯑꯅꯤꯁꯦ ꯐꯥꯏꯔꯦꯜ ꯊꯥꯗ ꯈꯣꯏꯔꯝꯕꯤꯕ ꯌꯥꯏ꯫ ꯀꯨꯔꯨꯝ ꯂꯝꯃꯤꯟꯕꯗꯤ ꯊꯣꯉꯥ ꯀꯨꯔꯨꯝꯕꯒ ꯃꯤꯔꯦꯟ ꯂꯝꯃꯤꯟꯕꯒ ꯑꯅꯤꯅ ꯑꯃ ꯁꯥꯕꯅꯦ꯫ ꯇꯥꯏꯕꯪ ꯍꯛꯆꯥꯡ ꯉꯥꯛꯄꯁꯨ ꯃꯥꯅꯦ ꯄꯥꯟꯗ꯫ ꯃꯣꯡꯕ ꯁꯪꯒꯥꯏꯕꯨ ꯉꯥꯛꯄꯁꯨ ꯃꯥꯅꯦ꯫ ꯃꯥꯗꯤ ꯁꯤꯟꯊꯥ ꯀꯨꯔꯨꯝ ꯂꯥꯛꯄꯅꯦ, ꯁꯤꯟꯊꯥ ꯀꯨꯔꯨꯝ ꯂꯥꯡꯕꯤꯒꯗꯧꯔꯤꯁꯨ ꯃꯥꯅꯦ꯫ ꯃꯥ ꯑꯃ ꯂꯩꯔꯦ꯫ ꯑꯗꯨꯒꯤ ꯃꯇꯨꯡꯗ ꯑꯃꯨꯛ ꯑꯩꯈꯣꯏꯅ ꯁꯟꯊꯨꯞꯂꯦꯟ ꯑꯄꯥꯟꯕ ꯍꯥꯏꯕꯁꯤ ꯀꯅꯥꯅꯣ? ꯇꯥꯏꯕꯪꯄꯥꯟ ꯑꯁꯤꯗ ꯁꯟꯗꯣꯔꯛꯐꯝ ꯃꯊꯣꯡꯗꯨꯕꯨ ꯁꯟꯊꯣꯡ ꯀꯧꯏꯅꯦ꯫ ꯈꯥꯒ ꯅꯣꯡꯆꯨꯞꯀ ꯇꯥꯏꯅꯕꯗꯒꯤ, ꯑꯅꯤꯁꯤꯒꯤ ꯇꯥꯏꯅꯕꯁꯤꯗꯒꯤ ꯁꯟꯊꯣꯡꯒꯤ ꯁꯤ ꯃꯁꯤꯗꯅꯤ ꯍꯥꯏꯅ ꯑꯩꯈꯣꯏꯅ ꯂꯧꯋꯦ꯫ ꯈꯥꯒ ꯅꯣꯡꯆꯨꯞꯀ ꯇꯥꯏꯅꯔꯤꯁꯤ ꯀꯩꯅꯣ? ꯊꯛꯀꯤ ꯃꯈꯥꯁꯨ ꯃꯈꯥꯅꯦ, ꯑꯋꯥꯡꯒꯤ ꯃꯈꯥꯁꯨ ꯃꯈꯥꯅꯦ꯫ ꯄꯥꯛꯅ ꯄꯩꯅ ꯂꯩꯔꯝꯕꯁꯦ ꯌꯨꯡꯅ ꯌꯨꯡꯈꯠꯂꯛꯄ ꯃꯇꯝꯗꯗꯤ ꯊꯛꯅ ꯃꯊꯛꯇ ꯀꯥꯔꯦ, ꯈꯥꯅ ꯃꯈꯥꯗ ꯂꯩꯔꯦ꯫ ꯇꯥꯏꯕꯪ ꯄꯨꯟꯁꯤꯗꯤ ꯈꯥꯗ ꯍꯤꯡꯉꯤ꯫ ꯀꯣꯔꯧ ꯏꯄꯥꯅ ꯉꯥꯛꯄꯤꯕꯅꯦ, ꯃꯥꯂꯦꯝ ꯏꯃꯥꯒꯤ ꯃꯇꯝꯄꯥꯛꯇ ꯂꯩꯕꯅꯦ꯫ ꯑꯗꯨꯅ ꯃꯥꯂꯦꯝ ꯏꯃꯥꯒꯤ ꯇꯝꯄꯥꯛꯇ ꯑꯩꯈꯣꯏꯅ ꯍꯤꯡꯉꯤꯕꯁꯤꯕꯨ ꯈꯥꯗ ꯍꯤꯡꯕ ꯄꯨꯟꯁꯤ ꯀꯧꯋꯦ꯫ ꯈꯥꯗ ꯍꯤꯡꯕ ꯄꯨꯟꯁꯤꯁꯦ, ꯃꯁꯤꯗꯤ ꯀꯔꯤꯅꯣ? ꯃꯁꯤꯗꯤ ꯀꯔꯤ? ꯃꯁꯤꯗꯤ ꯄꯣꯛꯄ ꯁꯤꯕ ꯅꯥꯏꯅꯤ꯫ ꯄꯣꯛꯄꯅ ꯅꯣꯡꯄꯣꯛꯅꯦ, ꯁꯤꯕꯅ ꯅꯣꯡꯆꯨꯞꯅꯦ꯫ ꯅꯣꯡ ꯍꯥꯏꯕꯗꯤ ꯄꯨꯟꯁꯤꯕꯨꯁꯨ ꯀꯧꯋꯦ꯫ ꯅꯣꯡꯃ ꯄꯣꯛꯄꯅꯤ, ꯅꯣꯡꯃ ꯆꯨꯞꯄꯅꯤ, ꯁꯤꯕꯅꯦ꯫ ꯑꯗꯨꯅ ꯇꯥꯏꯕꯪ ꯄꯨꯟꯁꯤꯕꯨ ꯅꯣꯡꯆꯨꯞ ꯀꯧꯋꯦ꯫ ꯇꯥꯏꯕꯪ ꯄꯨꯟꯁꯤꯗꯤ, ꯇꯥꯏꯕꯪ ꯃꯄꯣꯛꯁꯤ, ꯇꯥꯏꯕꯪ ꯃꯄꯣꯛꯁꯤ ꯅꯣꯡꯆꯨꯞ ꯑꯣꯏꯔꯤꯅꯤ꯫ ꯈꯥꯁꯨ ꯁꯤꯅꯦ꯫ ꯑꯩꯈꯣꯏꯁꯦ ꯈꯥꯗ ꯍꯤꯡꯉꯤꯅꯦ꯫ ꯑꯗꯨꯅ ꯈꯥ ꯍꯥꯏꯔꯒ ꯑꯩꯈꯣꯏꯅ ꯃꯈꯥ ꯃꯥꯏꯀꯩ ꯈꯥꯔꯝꯗ ꯈꯛꯇ ꯌꯦꯡꯕ ꯌꯥꯗꯦ꯫ ꯈꯥꯅ ꯆꯥꯎꯕ ꯍꯥꯏꯔꯒꯗꯤ ꯃꯈꯥ ꯃꯥꯏꯀꯩꯗ ꯂꯩꯕ ꯂꯥꯏ ꯅꯠꯇꯦ, ꯊꯛꯇ ꯂꯩꯕ ꯈꯥꯗ ꯈ꯭ꯋꯥꯏꯗꯒꯤ ꯆꯥꯎꯕꯗꯤ ꯀꯅꯥꯅꯣ? ꯀꯣꯔꯧ ꯏꯄꯥꯅꯤꯅ꯫ ꯁꯤꯅ ꯄꯥꯛꯅ ꯂꯩꯔꯝꯕꯁꯦ ꯑꯃꯨꯛ ꯌꯨꯝꯈꯠꯂꯒ ꯑꯃꯨꯛ ꯌꯦꯡꯕꯤꯌꯨ꯫ ꯄꯥꯛꯅ ꯂꯩꯔꯝꯕꯒꯤꯗ ꯑꯋꯥꯡ ꯍꯥꯏꯔꯤꯕꯁꯦ, ꯃꯁꯤꯅ ꯑꯃꯨꯛ ꯌꯨꯝꯈꯠꯂꯛ ꯇꯥꯔꯒꯗꯤ ꯃꯊꯛꯇ ꯂꯩꯈ꯭ꯔꯦ ꯑꯋꯥꯡꯕꯗ ꯀꯣꯛꯄꯤ ꯀꯣꯛꯂꯦꯟꯕꯨ ꯀꯧꯕ꯭ꯔꯨ ꯏꯄꯥ ꯑꯣꯏꯅꯤ꯫ ꯑꯋꯥꯡ ꯃꯥꯏꯀꯩꯕꯨ ꯀꯧꯕ꯭ꯔꯨ ꯍꯥꯏꯁꯦ ꯁꯨꯃꯥꯏꯅ ꯂꯩꯈꯠꯂꯀꯥꯟꯗꯗꯤ ꯀꯧꯕ꯭ꯔꯨ ꯏꯄꯥꯁꯦ ꯊꯛꯇ ꯀꯥꯏꯌꯦꯕ꯫ ꯁꯨꯃꯥꯏꯅ ꯇꯧꯗꯅ ꯑꯩꯈꯣꯏꯅ ꯈꯥꯒ ꯅꯣꯡꯆꯨꯞꯀꯒꯤ ꯆꯤꯗꯥꯏꯗ ꯂꯩꯕ, ꯇꯥꯏꯅꯕꯗ ꯂꯩꯕ ꯍꯥꯏꯕꯗꯤ ꯇꯥꯏꯕꯪꯁꯤꯗ ꯃꯐꯝ ꯃꯐꯝ ꯈꯨꯗꯤꯡꯃꯛꯇ ꯃꯇꯤꯛ ꯃꯌꯥꯏ ꯁꯟꯗꯣꯛꯏꯕ ꯀꯣ, ꯁꯣꯝ ꯅꯥꯀꯟꯗꯩ ꯂꯣꯏ ꯁꯟꯗꯣꯛꯀꯅꯦꯕ ꯂꯩꯕ ꯅꯠꯇꯦꯕ꯫ ꯁꯨꯃꯥꯏꯅ ꯌꯨꯡꯉꯛꯑꯀꯥꯟꯗꯗꯤ ꯃꯔꯣꯜ ꯑꯍꯨꯝꯃꯛꯇ ꯃꯇꯤꯛ ꯃꯌꯥꯏ ꯁꯟꯗꯣꯛꯏꯕ ꯁꯟꯗꯣꯛꯐꯝꯗꯣ ꯃꯗꯨꯕꯨ ꯁꯟꯊꯣꯡ ꯀꯧꯋꯦꯕ꯫ ꯃꯗꯨꯅ ꯄꯩꯊꯔꯛꯑꯀꯥꯟꯗ ꯁꯣꯝ ꯅꯥꯀꯟꯗ ꯑꯣꯜꯂꯀꯥꯟꯗ ꯇꯥꯏꯕꯪ ꯃꯤꯆꯝꯁꯤꯡꯅ ꯈꯪꯍꯧꯅꯕ ꯍꯥꯏꯔꯗꯅ ꯃꯈꯥ ꯃꯥꯏꯀꯩꯒꯤ ꯅꯣꯡꯆꯨꯞ ꯑꯅꯤꯒꯤ ꯇꯥꯏꯅꯕꯁꯤꯕꯨ ꯁꯟꯊꯣꯡꯅꯤ ꯍꯥꯏꯕꯅꯦꯕ꯫ ꯑꯗꯨꯒ ꯃꯈꯥꯒ ꯅꯣꯡꯆꯨꯞꯀꯒꯤ ꯋꯥꯍꯟꯊꯣꯛꯇꯤ ꯉꯁꯥꯏꯒꯤ ꯗꯤꯔꯦꯛꯁꯟ ꯑꯗꯨ ꯈꯛꯇꯪꯗ ꯂꯩꯇꯦ ꯍꯥꯏꯕꯅꯤꯗ꯫ ꯑꯗꯨꯅ ꯀꯔꯤꯒꯤ ꯈꯥꯒ ꯅꯣꯡꯆꯨꯞꯀ ꯇꯥꯏꯅꯕꯗ ꯁꯟꯊꯣꯡ ꯑꯣꯏꯔꯤꯅꯣ? ꯑꯗꯨꯗꯒꯤ ꯊꯣꯔꯛꯄꯗꯣ, ꯊꯣꯔꯛꯑꯀꯥꯟꯗ ꯃꯐꯝ ꯈꯨꯗꯤꯡ ꯁꯟꯗꯣꯔꯛꯇꯅ ꯈꯣꯌꯨꯝ ꯃꯇꯤꯛ ꯃꯌꯥꯏ ꯂꯩꯌꯦ꯫ ꯃꯗꯨꯕꯨ ꯑꯩꯈꯣꯏꯅ ꯁꯟꯊꯣꯡ ꯑꯄꯥꯟꯕ ꯍꯥꯏꯕꯅꯤ꯫ ꯑꯄꯥꯟꯕ ꯍꯥꯏꯗꯤ ꯑꯔꯪꯕ, ꯑꯔꯪꯕꯗꯤ ꯑꯎꯕ꯫ ꯃꯤꯠꯅ ꯎꯕ ꯃꯇꯤꯛ ꯃꯌꯥꯏ, ꯅꯨꯃꯤꯠ ꯊꯣꯔꯛꯑꯦ, ꯊꯥ ꯊꯣꯔꯛꯑꯦ, ꯊꯋꯥꯟꯃꯤꯆꯥꯛ ꯊꯣꯔꯛꯑꯦ, ꯑꯩꯈꯣꯏꯅ ꯎꯔꯤꯕꯁꯤꯡꯁꯦ ꯀꯔꯤꯅꯣ? ꯂꯣꯏꯅ ꯑꯄꯥꯟꯕ ꯉꯥꯛꯇꯅꯦ꯫ ꯑꯩꯈꯣꯏꯅ ꯄꯥꯟꯕ ꯍꯥꯏꯗꯅ ꯍꯩ ꯂꯩ ꯄꯥꯟꯕ ꯑꯗꯨꯒꯤ ꯅꯠꯇꯦꯕ, ꯃꯆꯨ ꯑꯄꯥꯟꯕ ꯍꯥꯏꯕꯅꯦ, ꯑꯔꯪꯕ, ꯃꯁꯛ ꯅꯥꯏꯕ꯫ ꯑꯗꯨꯅ ꯁꯟꯊꯣꯡ ꯑꯄꯥꯟꯕꯗꯣ ꯃꯐꯝ ꯈꯨꯗꯤꯡꯗ ꯄꯥꯟꯕ ꯂꯩꯔꯝꯗꯅ ꯂꯩꯔꯝꯕ ꯁꯟꯊꯣꯡꯗꯣ, ꯁꯟꯊꯣꯡ ꯑꯄꯥꯟꯕꯗꯣ ꯃꯗꯨꯗꯤ ꯀꯅꯥꯅꯣ? ꯃꯐꯝ ꯈꯨꯗꯤꯡꯃꯛꯇ ꯃꯥꯒꯤ ꯃꯇꯤꯛ ꯃꯌꯥꯏ ꯁꯟꯗꯣꯛꯇꯨꯅ ꯂꯩꯌꯦ, ꯁꯂꯥꯏꯂꯦꯜ ꯀꯧꯋꯦ꯫ ꯁꯟꯊꯣꯡ ꯑꯄꯥꯟꯕꯗꯤ ꯁꯂꯥꯏꯂꯦꯜꯅꯦ꯫ ꯍꯥꯏꯔꯤꯕ ꯁꯂꯥꯏꯂꯦꯜ ꯑꯣꯏꯕ ꯁꯟꯊꯣꯡ ꯑꯄꯥꯟꯕꯗꯣ, ꯃꯗꯨꯅ ꯇꯥꯏꯕꯪ ꯃꯤꯑꯣꯏꯕꯅ ꯃꯣꯡꯕ ꯁꯪꯒꯥꯏ ꯂꯤꯡꯉꯕ ꯃꯇꯝꯗ ꯃꯔꯣꯜ ꯑꯍꯨꯝꯃꯛꯇ ꯃꯇꯤꯛ ꯃꯌꯥꯏ ꯁꯟꯗꯣꯛꯇꯅ ꯂꯩꯔꯤꯕ ꯃꯄꯨ ꯃꯥꯕꯨ ꯃꯐꯝ ꯈꯨꯗꯤꯡ ꯆꯠꯇꯅ ꯈꯣꯏꯔꯝꯃꯨꯕ ꯉꯝꯗꯦꯅꯦ꯫ ꯃꯤꯑꯣꯏꯕꯃꯨꯛ ꯂꯥꯏꯕꯛ ꯊꯤꯕ, ꯃꯤꯑꯣꯏꯕꯃꯨꯛ ꯂꯥꯏꯕꯛ ꯐꯕ ꯑꯅꯤ ꯁꯨꯗꯦ꯫ ꯃꯤꯑꯣꯏꯕꯗꯤ ꯃꯃꯤꯠ ꯄꯥꯜꯂꯤ ꯎꯗꯕꯅꯦ, ꯃꯅꯥ ꯄꯥꯜꯂꯤ ꯇꯥꯗꯕꯅꯦ꯫ ꯑꯗꯨꯅ ꯍꯥꯏꯔꯤꯕ ꯃꯤꯑꯣꯏꯕꯁꯦ, ꯃꯁꯤꯅ ꯃꯣꯡꯕ ꯁꯪꯒꯥꯏ ꯑꯃ, ꯃꯣꯡꯕ ꯃꯥꯒꯤ ꯁꯪꯒꯥꯏ ꯑꯃ ꯁꯥꯗꯅ ꯄꯂꯦꯝ ꯄꯟꯊꯧ ꯂꯦꯡꯁꯜꯂꯕ ꯃꯇꯝꯗꯨꯗ ꯃꯐꯝ ꯈꯨꯗꯤꯡꯃꯛꯇ ꯃꯇꯤꯛ ꯃꯌꯥꯏ ꯁꯟꯗꯣꯛꯇꯨꯅ ꯂꯩꯔꯤꯕ ꯁꯟꯊꯣꯡ ꯑꯄꯥꯟꯕꯗꯣ, ꯁꯂꯥꯏꯂꯦꯜ ꯁꯤꯗꯕꯗꯣ, ꯃꯗꯨꯕꯨ ꯑꯩꯒꯤ ꯀꯥꯗ ꯄꯤꯛꯅ, ꯑꯩꯒꯤ ꯃꯣꯡꯕ ꯁꯪꯒꯥꯏꯒꯤ ꯌꯨꯝ ꯃꯅꯨꯡꯁꯦ ꯄꯤꯛꯅ ꯈꯨꯔꯨꯝꯖꯒꯦ ꯍꯥꯏꯗꯅ ꯃꯥꯒꯤ ꯃꯇꯤꯛ ꯃꯌꯥꯏꯗꯣ ꯑꯩꯒꯤ ꯋꯥꯈꯜꯅ, ꯑꯩꯒꯤ ꯄꯨꯛꯅꯤꯡꯅ ꯂꯣꯏꯅ ꯊꯨꯞꯆꯟꯖꯔꯦ ꯍꯥꯏꯔꯒꯅꯦ, ꯁꯟꯊꯣꯡꯒꯤ ꯀꯥꯆꯤꯟꯗꯨꯗ ꯑꯩꯅ ꯃꯥꯕꯨ ꯈꯨꯔꯨꯝꯖꯕꯅꯦ꯫ ꯁꯟꯗꯣꯛꯑꯝꯕꯗꯣ ꯊꯨꯞꯆꯜꯂꯦ꯫ ꯈ꯭ꯋꯥꯏꯗꯒꯤ ꯑꯊꯣꯏꯕ ꯑꯣꯏꯔꯦ꯫ ꯈ꯭ꯋꯥꯏꯗꯒꯤ ꯑꯊꯣꯏꯕ ꯈꯣꯌꯨꯝ ꯂꯥꯏꯗꯣ, ꯃꯗꯨꯕꯨ ꯄꯥꯛꯅ ꯁꯟꯅ ꯃꯥꯒꯤ ꯃꯇꯤꯛ ꯃꯌꯥꯏ ꯁꯜꯂꯝꯕꯗꯣ ꯊꯨꯞꯆꯟꯈ꯭ꯔꯦ꯫ ꯑꯗꯨꯒ ꯃꯣꯡꯕ ꯁꯪꯒꯥꯏꯅꯨꯡꯗ ꯂꯥꯠꯂꯦ꯫ ꯀꯔꯤ ꯀꯧꯔꯦ? ꯁꯟꯊꯨꯞꯂꯦꯟꯅ ꯄꯥꯟꯕ ꯀꯧꯔꯦ꯫ ꯍꯥꯏꯔꯤꯕ ꯁꯟꯊꯨꯞꯂꯦꯟꯅ ꯄꯥꯟꯕꯗꯣ, ꯃꯥꯗꯤ ꯃꯣꯡꯕ ꯁꯪꯒꯥꯏꯅꯨꯡꯗ ꯊꯨꯞꯆꯜꯂꯒ ꯂꯩꯔꯕ ꯃꯇꯝꯗ ꯁꯟꯊꯨꯞꯂꯦꯟ ꯑꯣꯏꯕꯅꯤ꯫ ꯄꯥꯟꯗ ꯊꯣꯔꯛꯑꯒꯗꯤ ꯀꯔꯤ ꯑꯣꯏꯔꯅꯤ? ꯉꯁꯥꯏꯒꯤ ꯁꯂꯥꯏꯂꯦꯟ ꯑꯣꯏꯔꯅꯤ, ꯅꯠꯇ꯭ꯔꯒꯅ ꯁꯟꯊꯣꯡ ꯑꯄꯥꯟꯕ ꯑꯣꯏꯔꯅꯤꯅꯦ꯫ ꯑꯗꯣ ꯁꯟꯊꯨꯞꯂꯦꯟ ꯍꯥꯏꯔꯗꯤ ꯃꯅꯨꯡꯗ ꯂꯩꯒꯗꯕꯅꯦꯕ, ꯊꯨꯞꯅ ꯂꯩꯒꯗꯕꯅꯦꯕ꯫ ꯃꯣꯡꯕ ꯁꯪꯒꯥꯏꯅꯨꯡꯗ ꯂꯩꯔꯀꯥꯟꯗ ꯁꯟꯊꯨꯞꯂꯦꯟ ꯀꯧꯒꯗꯕꯅꯦꯕ꯫ ꯃꯅꯨꯡꯗ ꯂꯩꯒꯗꯕꯗꯨ ꯃꯄꯥꯟꯗ ꯊꯣꯛꯄ ꯌꯥꯗꯦꯅꯦ, ꯅꯨꯡꯄꯥꯟ ꯑꯣꯟꯅꯕ ꯀꯧꯔꯦꯅꯦ꯫ ꯑꯗꯨꯅ ꯇꯥꯏꯕꯪ ꯍꯛꯆꯥꯡꯁꯦ, ꯇꯥꯏꯕꯪ ꯍꯛꯆꯥꯡꯒꯤ ꯅꯨꯡꯗ ꯃꯇꯤꯛ ꯃꯌꯥꯏ ꯀꯗꯥꯏꯗꯒꯤꯅꯣ ꯈꯪꯗꯅ ꯃꯔꯣꯜ ꯑꯍꯨꯝꯃꯛꯇ ꯃꯇꯤꯛ ꯃꯌꯥꯏ ꯁꯟꯗꯣꯛꯇꯨꯅ ꯂꯩꯔꯤꯕ ꯈꯣꯌꯨꯝ ꯂꯥꯏꯗꯣ, ꯃꯗꯨꯅ ꯇꯥꯏꯕꯪ ꯍꯛꯆꯥꯡ ꯅꯨꯡꯗ ꯂꯩꯔꯕ ꯃꯇꯝꯗ, ꯃꯗꯣ ꯇꯥꯏꯕꯪ ꯍꯛꯆꯥꯡ ꯅꯨꯡꯗꯁꯨ ꯃꯥꯕꯨ ꯀꯔꯤ ꯀꯧꯔꯦ? ꯑꯩꯈꯣꯏꯅ ꯁꯟꯊꯨꯞꯂꯦꯟ ꯑꯄꯥꯟꯕꯅ ꯅꯨꯡꯗ ꯂꯦꯡꯁꯟꯗꯨꯅ ꯂꯩꯌꯦ꯫ ꯍꯥꯏꯔꯤꯕ ꯁꯟꯊꯨꯞꯂꯦꯟ ꯑꯄꯥꯟꯕꯗꯣ, ꯃꯗꯨꯕꯨ ꯄꯥꯟꯗ ꯀꯨꯔꯨꯝ ꯈꯥꯖꯪ ꯇꯧꯅ ꯃꯍꯥꯛꯄꯨ ꯉꯥꯛꯂꯤꯕ, ꯃꯥꯕꯨ ꯁꯦꯟꯅꯖꯔꯤꯕ, ꯃꯥꯗ ꯅꯠꯇꯅ ꯇꯥꯏꯕꯪ ꯑꯩꯍꯥꯛꯄꯨꯁꯨ ꯁꯦꯟꯅꯕꯤꯔꯤꯗꯤ ꯀꯅꯥꯅꯣ? ꯀꯨꯔꯨꯝ ꯂꯝꯕꯤꯕ ꯄꯟꯊꯧ ꯏꯄꯥꯗꯨꯅꯦꯕ꯫ ꯑꯗꯨꯅ ꯐꯥꯏꯔꯦꯜ ꯊꯥꯗꯤ ꯀꯨꯔꯨꯝ ꯂꯝꯃꯤꯟꯕꯅꯦ, ꯀꯨꯔꯨꯝ ꯂꯝꯃꯤꯟꯕ ꯄꯟꯊꯧ ꯏꯄꯥꯒ ꯁꯟꯊꯨꯞꯂꯦꯟ ꯑꯄꯥꯟꯕ ꯄꯟꯊꯧ ꯏꯄꯥꯒ ꯑꯅꯤꯁꯦ ꯇꯨꯅ ꯇꯥꯏꯅ ꯈꯣꯏꯔꯝꯕ ꯌꯥꯏ꯫ ꯃꯁꯤꯗ ꯄꯨꯟꯁꯤ ꯅꯤꯕꯤꯕ ꯌꯥꯏ꯫ ꯑꯩꯅ ꯅꯤꯅꯤꯡꯕ ꯄꯣꯠ ꯈꯨꯗꯤꯡꯃꯛ, ꯍꯥꯏꯅꯤꯡꯕ ꯄꯣꯠ ꯈꯨꯗꯤꯡꯃꯛ ꯍꯥꯏꯕ ꯌꯥꯏ꯫ ꯑꯁꯤ ꯅꯠꯇꯕ, ꯁꯤꯁꯨ ꯈꯣꯏꯔꯝꯒꯦ ꯍꯥꯏꯔꯁꯨ, ꯊꯛꯇ ꯄꯥꯟꯕ ꯊꯛꯀꯤ ꯏꯄꯥ ꯌꯥꯎꯔꯦ, ꯈꯥꯒꯤ ꯏꯃꯥ ꯌꯥꯎꯔꯦ꯫ ꯃꯔꯝ ꯑꯗꯨꯅ ꯊꯛꯇ ꯄꯥꯟꯕ ꯃꯔꯝ ꯇꯔꯦꯠ, ꯈꯥꯗ ꯄꯥꯟꯕ, ꯈꯥꯗ ꯃꯥꯂꯦꯝ ꯂꯩꯔꯣꯟ ꯅꯨꯡꯗ ꯇꯥꯕ ꯃꯔꯝ ꯇꯔꯦꯠ, ꯃꯔꯝ ꯇꯔꯦꯠ ꯇꯔꯦꯠ ꯍꯥꯞꯅ ꯈꯣꯏꯔꯝꯒꯅꯤ꯫ ꯁꯤꯗꯤ ꯆꯦꯡ ꯀꯝꯄꯜꯁꯔꯤ ꯑꯁꯤꯗꯤ ꯍꯥꯞꯄꯅꯤ꯫ ꯍꯩ ꯃꯅꯝ ꯅꯥꯏꯕ ꯌꯥꯎꯔꯛꯀꯅꯤ꯫ ꯍꯩ ꯃꯅꯝ ꯅꯥꯏꯕꯒꯤ ꯋꯥꯔꯤ ꯑꯃꯨꯛ, ꯁꯤ ꯑꯃꯨꯛ ꯇꯧꯔꯒꯗꯤ ꯌꯥꯝ ꯁꯥꯡꯒꯅꯤꯀꯣ꯫ ꯁꯤꯅ ꯃꯊꯪꯗ ꯑꯃꯨꯛ ꯍꯥꯞꯀꯦ, ꯄꯨꯡꯁꯤ ꯇꯥꯁꯜꯂꯛꯑꯕꯅꯤꯅꯀꯣ꯫ ꯑꯗꯨꯅ ꯏꯔꯣꯏ ꯂꯣꯏꯕꯗ ꯑꯩꯈꯣꯏꯒꯤ ꯂꯩꯄꯥꯛꯁꯤꯗꯗꯤ ꯀꯣꯔꯧꯒꯤ ꯃꯉꯥꯜꯅ, ꯅꯣꯡꯒꯤ ꯃꯈꯥ ꯄꯣꯟꯅ ꯑꯩꯈꯣꯏꯗꯤ ꯍꯤꯡꯉꯦ꯫ ꯑꯩꯈꯣꯏꯗꯤ ꯑꯦꯒ꯭ꯔꯤꯀꯜꯆꯔꯦꯜ ꯂꯦꯟꯅꯦ, ꯂꯧꯎ ꯁꯤꯡꯎꯔꯒ ꯍꯤꯡꯕ ꯂꯝꯅꯦ꯫ ꯉꯁꯤ ꯐꯥꯎꯕꯗ ꯀꯅꯥꯁꯨ ꯏꯟꯗꯁꯇ꯭ꯔꯤ ꯑꯆꯧꯕ ꯂꯩꯇꯦ ꯈꯣꯠꯇꯦ, ꯂꯣꯏꯅꯃꯛ ꯂꯧꯎ ꯁꯤꯡꯎꯔꯒ ꯍꯤꯡꯕ ꯂꯝꯅꯦ꯫ ꯂꯧ ꯎꯕ ꯎꯔꯤꯉꯩꯗ ꯅꯣꯡꯃꯩꯅ ꯀꯥꯞꯁꯤꯜꯂꯛꯄꯒꯤ ꯊꯋꯥꯏ ꯊꯥꯕꯒꯤ ꯑꯉꯛꯄ ꯐꯪꯅ ꯋꯥꯅꯕ ꯂꯝꯅꯦ꯫ ꯂꯧ ꯎꯕꯗ ꯂꯣꯏꯅ ꯗꯤꯄꯦꯟ ꯇꯧꯕ꯫ ꯑꯗꯨꯅ ꯂꯧ ꯎꯕꯗꯨ, ꯂꯧ ꯎꯕꯁꯤꯗ ꯐꯥꯏꯔꯦꯜꯗ ꯅꯣꯡ ꯆꯨꯕꯅꯤꯅ ꯋꯥꯛꯆꯤꯡꯗꯒꯤ ꯇꯝꯃꯛꯑꯅꯤ, ꯐꯥꯏꯔꯦꯜꯗ ꯆꯨꯔꯛꯑꯅꯤ꯫ ꯆꯨꯔꯛꯑꯗꯕꯅꯤꯅ ꯀꯔꯤ ꯇꯧꯔꯦ? ꯏꯁꯤꯡ ꯈꯣꯏꯔꯝꯕ ꯌꯥꯏꯌꯦ꯫ ꯂꯥꯏꯁꯦ ꯏꯁꯤꯡ꯫ ꯆꯍꯤꯁꯤꯃꯒꯤ ꯏꯁꯤꯡꯗꯤ ꯋꯥꯠꯂꯁꯨ ꯌꯥꯗꯦ, ꯍꯦꯜꯂꯁꯨ ꯌꯥꯗꯦꯅꯦ ꯂꯧꯕꯨꯛꯁꯤꯗ꯫ ꯃꯔꯝ ꯑꯗꯨꯅ ꯏꯁꯤꯡꯁꯦ ꯋꯥꯠꯁꯨ ꯋꯥꯠꯍꯟꯕꯤꯒꯅꯨ, ꯍꯦꯟꯁꯨ ꯍꯦꯜꯍꯟꯕꯤꯒꯅꯨ ꯍꯥꯏꯔꯗꯅ ꯂꯥꯏꯁꯦ ꯏꯁꯤꯡꯒꯤ, ꯇꯨꯔꯦꯜꯒꯤ, ꯄꯥꯠꯀꯤ, ꯅꯠꯇ꯭ꯔꯒꯅ ꯄꯨꯈ꯭ꯔꯤ ꯍꯥꯏꯅ ꯈꯪꯅꯔꯤꯕ, ꯉꯁꯤ ꯈꯪꯅꯔꯤꯕ ꯂꯥꯏꯁꯦ ꯏꯀꯣꯟ ꯄꯨꯡꯒꯤ ꯃꯄꯥꯟꯗ ꯆꯦꯡ ꯂꯩ ꯊꯥꯅ ꯂꯥꯏꯁꯦ ꯏꯁꯤꯡꯕꯨ ꯄꯨꯔꯤꯕ ꯄꯂꯦꯝ ꯄꯟꯊꯧꯕꯨ ꯀꯧꯔꯒ ꯑꯩꯈꯣꯏꯅ ꯈꯨꯔꯨꯝꯖꯕ ꯌꯥꯏ꯫ ꯃꯩ ꯂꯥꯏ ꯅꯠꯇꯦ, ꯏꯁꯤꯡ ꯂꯥꯏ ꯅꯠꯇꯦ, ꯅꯨꯡꯁꯤꯠ ꯂꯥꯏ ꯅꯠꯇꯦ, ꯂꯩꯄꯥꯛ ꯂꯥꯏ ꯅꯠꯇꯦ꯫ ꯃꯗꯨꯗ ꯈꯣꯌꯨꯝ ꯂꯥꯏꯒꯤ ꯃꯇꯤꯛ ꯃꯌꯥꯏ ꯌꯥꯎꯏ ꯍꯥꯏꯕꯅꯤ꯫ ꯃꯩ ꯀꯧꯕ ꯂꯥꯏ ꯍꯥꯏꯕ ꯌꯥꯗꯦ, ꯏꯁꯤꯡ ꯀꯧꯕ ꯂꯥꯏ ꯍꯥꯏꯕ ꯌꯥꯗꯦ꯫ ꯃꯩꯗ ꯂꯥꯏꯒꯤ ꯃꯇꯤꯛ ꯃꯌꯥꯏ ꯍꯥꯞꯄꯅꯤ, ꯂꯥꯏꯒꯤ ꯃꯇꯤꯛ ꯃꯌꯥꯏ ꯊꯣꯛꯄꯅꯤ꯫ ꯃꯥꯗꯤ ꯃꯇꯤꯛ ꯃꯌꯥꯏ ꯐꯨꯗꯣꯛꯐꯝꯅꯦꯕ꯫ ꯂꯥꯏ ꯍꯥꯏꯕꯗꯨꯗꯤ ꯄꯣꯛꯄ ꯁꯤꯕ ꯅꯥꯏꯗꯕ, ꯃꯁꯛ ꯃꯑꯣꯡ ꯂꯩꯇꯕꯗꯨ ꯂꯥꯏꯅꯤ꯫ ꯃꯩꯗꯤ ꯑꯩꯈꯣꯏꯅ ꯎꯔꯤꯅꯦ, ꯂꯩꯄꯥꯛꯇꯤ ꯏꯁꯤꯡ ꯑꯩꯈꯣꯏꯅ ꯎꯏꯅꯦ, ꯁꯣꯛꯄ ꯌꯥꯏꯅꯦ꯫ ꯑꯗꯨ ꯃꯣꯏꯗꯤ ꯂꯥꯏꯅ ꯈꯣꯌꯨꯝ ꯂꯥꯏ ꯑꯣꯏꯗꯦ꯫ ꯈꯣꯌꯨꯝ ꯂꯥꯏꯒꯤ ꯃꯇꯤꯛ ꯃꯌꯥꯏ ꯐꯨꯗꯣꯛꯐꯝꯅꯤ꯫ ꯃꯔꯝꯗꯨꯅ ꯂꯥꯏꯖ ꯏꯁꯤꯡꯕꯨ ꯈꯣꯏꯔꯝꯕ ꯃꯇꯝꯗ ꯂꯥꯏꯖ ꯏꯁꯤꯡꯕꯨ ꯄꯨꯔꯤꯕ ꯄꯟꯊꯧ ꯏꯄꯥ, ꯏꯔꯦꯜ ꯁꯤꯗꯕ, ꯅꯠꯇ꯭ꯔꯒ ꯏꯋꯥꯡ ꯄꯨꯔꯦꯟ ꯄꯨꯂꯤꯛ ꯂꯥꯏ, ꯄꯂꯦꯝ ꯏꯃꯥ, ꯂꯤꯛ ꯃꯅꯨ, ꯂꯤꯛꯅꯥꯎꯕꯤ ꯑꯅꯤꯒꯤ ꯀꯣꯂꯣꯏ ꯃꯃꯤꯡ ꯄꯟꯅ ꯈꯣꯏꯔꯝꯕꯤꯒꯗꯕꯅꯤ꯫ ꯂꯥꯏꯖ ꯏꯁꯤꯡ ꯈꯣꯏꯔꯝꯕꯗꯧꯅꯤꯅ ꯂꯥꯏꯖ ꯏꯁꯤꯡꯗꯗꯤ ꯏꯄꯥꯜ ꯂꯥꯡꯕꯤ ꯂꯩꯔꯥꯡ ꯑꯃ ꯍꯥꯞꯄ ꯌꯥꯏ, ꯆꯦꯡ ꯂꯩ ꯍꯥꯞꯄ ꯌꯥꯏ, ꯃꯩꯔꯥ ꯃꯩꯀꯨꯞ ꯍꯥꯞꯄꯤꯕ ꯌꯥꯏ꯫ ꯂꯩꯄꯥꯛ ꯅꯤꯡꯊꯧꯒꯤꯗ ꯅꯠꯇꯅ ꯏꯃꯨꯡ ꯃꯅꯨꯡ ꯃꯆꯥ ꯃꯁꯨꯒꯤ ꯅꯤꯔꯛꯀꯗꯧꯕꯅꯤꯅ ꯉꯁꯥꯏꯒꯤ ꯇꯥꯎꯖꯤꯡ ꯈꯨꯠꯐꯥꯡ ꯅꯥꯏꯕ ꯂꯐꯣꯏ ꯆꯪ ꯊꯣꯛꯄ ꯍꯥꯞꯄ ꯌꯥꯏ꯫ ꯃꯁꯤꯒꯤꯗꯤ ꯌꯥꯝ ꯂꯩꯔꯦ꯫ ꯑꯗꯨꯅ ꯉꯁꯤꯒꯤꯗꯤ ꯑꯩꯈꯣꯏ ꯂꯣꯏꯁꯤꯜꯂꯛꯄꯒꯤ ꯋꯥꯡꯂꯦꯟ ꯄꯨꯡꯐꯝ ꯍꯥꯏꯕꯗꯨ ꯂꯥꯛꯑꯦ꯫ ꯃꯇꯝ ꯍꯥꯏꯕꯁꯤ ꯂꯥꯛꯑꯗꯤ ꯀꯅꯥꯅꯁꯨ ꯊꯤꯡꯕ ꯉꯝꯗꯦ꯫ ꯃꯌꯥꯝꯒ ꯌꯥꯋꯥ ꯄꯥꯎꯁꯥꯅꯤꯡꯕꯒꯤ ꯑꯄꯥꯝꯕꯗꯤ ꯂꯣꯏꯕ ꯈꯝꯕ ꯅꯥꯏꯗꯦ꯫ ꯉꯁꯤ ꯋꯥꯡꯂꯦꯟ ꯄꯨꯡꯐꯝ ꯈꯔꯗꯪ ꯂꯩꯄꯥꯛ ꯃꯤꯌꯥꯝꯒ ꯁꯂꯥꯏꯀꯣꯟꯒꯤ ꯃꯥꯏꯀꯩꯗꯒꯤ ꯀꯔꯤꯁꯨ ꯈꯪꯖꯗ꯭ꯔꯕ, ꯀꯔꯤꯁꯨ ꯍꯩꯖꯗ꯭ꯔꯕ ꯑꯩꯅ ꯃꯌꯥꯝꯒ ꯈꯣꯌꯨꯝ ꯂꯥꯏꯒꯤ ꯄꯥꯡꯈꯛ ꯑꯣꯏꯔꯕ ꯂꯩꯄꯥꯛ ꯃꯤꯌꯥꯝꯒ ꯄꯥꯎꯁꯥꯟꯅꯖꯕ ꯐꯪꯕꯁꯦ ꯂꯥꯏꯕꯛ ꯐꯕꯅꯤ ꯍꯥꯏꯗꯅ ꯑꯩꯍꯥꯛ ꯈꯟꯖꯩ꯫ ꯑꯗꯨꯕꯨ ꯍꯥꯏꯒꯗꯕ ꯀꯌꯥ ꯍꯥꯏꯍꯧꯗꯕ, ꯉꯥꯡꯉꯣꯏꯗꯕ ꯀꯌꯥ ꯉꯥꯡꯊꯣꯛꯈꯤꯕ, ꯑꯍꯦꯟꯕ ꯑꯋꯥꯠꯄ ꯃꯌꯥꯝ ꯑꯃ ꯌꯥꯎꯔꯝꯒꯅꯤ꯫ ꯃꯌꯥꯝꯗꯣ ꯄꯪꯉꯕ ꯇꯥꯏꯕꯪꯅꯤ ꯍꯥꯏꯕꯗꯨ ꯈꯟꯕꯤꯔꯒ ꯉꯥꯛꯄꯤꯌꯨ ꯍꯥꯏꯕꯁꯤꯃꯇꯪ ꯈꯨꯕꯥꯛ ꯆꯥꯡꯖꯧ 10 ꯂꯣꯟ ꯈꯨꯔꯨꯝꯖꯔꯤ꯫ ꯑꯗꯨ ꯉꯁꯤꯒꯤꯗꯤ ꯃꯇꯥꯡ ꯑꯁꯤꯗ ꯈꯩꯔꯁꯦ꯫ ꯍꯩ ꯍꯌꯥ꯫